ꯃꯌꯥꯝ ꯈꯨꯔꯨꯝꯖꯔꯤ꯫ ꯑꯗꯣꯝ ꯌꯦꯡꯕꯤꯔꯤꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯗ ꯋꯥꯍꯦꯡꯕꯝ ꯂꯥꯜꯄꯥꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯀꯩꯅꯣꯒꯤ ꯇꯣꯄꯤꯛ ꯑꯁꯤ ꯃꯃꯤꯡꯁꯤ ꯑꯩꯈꯣꯏꯒꯤ Rupees 350 crore women initiative, ꯑꯩꯈꯣꯏꯒꯤ welfare initiative or pre election move ꯍꯥꯏꯕꯅꯤ, ꯄ꯭ꯔꯤ ꯄꯣꯜ ꯃꯨꯚ ꯍꯥꯏꯕꯅꯤ꯫ ꯍꯥꯏꯔꯤꯕ ꯇꯣꯄꯤꯛꯁꯤ ꯑꯩꯈꯣꯏꯅ ꯂꯧꯈꯠꯆꯕ ꯃꯔꯝꯁꯤ ꯃꯔꯨꯑꯣꯏꯅ ꯀꯩꯒꯤꯅꯣ ꯍꯥꯏꯔꯒ, ꯉꯔꯥꯡ ꯑꯩꯈꯣꯏꯒꯤ ꯐꯦꯕ꯭ꯔꯨꯋꯥꯔꯤ 8, ꯃꯥꯔꯆ 8, ꯉꯔꯥꯡ ꯃꯥꯔꯆ 8ꯁꯤꯗ ꯑꯩꯈꯣꯏꯒꯤ ꯃꯥꯂꯦꯝ ꯄꯨꯝꯕꯗ ꯄꯥꯡꯊꯣꯛꯈꯤꯕ ꯏꯟꯇꯔꯅꯦꯁꯅꯦꯜ ꯋꯨꯃꯦꯟꯁ ꯗꯦ ꯍꯥꯏꯕ ꯇꯥꯔꯦ, ꯃꯥꯂꯦꯝꯒꯤ ꯅꯨꯄꯤꯒꯤ ꯅꯨꯃꯤꯠ ꯑꯁꯤꯒ ꯃꯔꯤ ꯂꯩꯅꯅ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯅꯨꯄꯤꯁꯤꯡꯒꯤꯗꯃꯛꯇ ꯑꯣꯏꯕ ꯑꯆꯧꯕ ꯄꯦꯀꯦꯖ ꯑꯃ ꯂꯥꯎꯊꯣꯛꯈꯤꯕ ꯍꯥꯏꯕ ꯇꯥꯔꯦ꯫ ꯄꯨꯟꯅ ꯂꯨꯄꯥ ꯀꯔꯣꯔ 350ꯒꯤ ꯑꯦꯂꯣꯀꯦꯁꯟꯁꯤ ꯕꯖꯦꯠꯇ ꯍꯥꯞꯄꯦ ꯍꯥꯏꯕꯗꯨꯅ, ꯏꯌꯥꯔꯃꯥꯔꯛ ꯇꯧꯔꯦ ꯍꯥꯏꯗꯨꯅ ꯑꯩꯈꯣꯏꯒꯤ ꯆꯤꯐ ꯃꯤꯅꯤꯁꯇꯔꯅ ꯅꯨꯄꯤꯁꯤꯡꯒꯤꯗꯃꯛꯇ, ꯅꯨꯄꯤꯁꯤꯡ ꯃꯔꯨꯑꯣꯏꯅ ꯑꯩꯈꯣꯏꯒꯤ ꯃꯅꯤꯄꯨꯔꯗ ꯍꯧꯖꯤꯛ ꯊꯣꯛꯏꯕ ꯑꯟꯔꯦꯁ ꯑꯣꯏꯔꯤꯕ ꯀꯣꯟꯐ꯭ꯂꯤꯛꯁꯤꯅ ꯃꯔꯝ ꯑꯣꯏꯔꯒ ꯁꯣꯛꯍꯜꯂꯕ ꯅꯨꯄꯤꯁꯤꯡ ꯄꯨꯟꯅ ꯑꯩꯈꯣꯏꯒꯤ ꯅꯨꯄꯤ ꯂꯥꯈ 3.5ꯔꯣꯝ ꯍꯥꯏꯕ ꯇꯥꯔꯦ, ꯂꯥꯈ 3.5ꯔꯣꯝꯗ ꯍꯥꯏꯔꯤꯕ ꯂꯨꯄꯥ ꯀꯔꯣꯔ 350ꯁꯤꯅ ꯀꯥꯟꯅꯕ ꯐꯪꯍꯟꯒꯅꯤ, ꯃꯈꯣꯏꯒꯤꯗꯃꯛꯇ ꯏꯌꯥꯔꯃꯥꯔꯛ ꯇꯧꯔꯦ ꯍꯥꯏꯗꯨꯅ ꯂꯥꯎꯊꯣꯛꯈꯤꯕ ꯌꯥꯝꯅ ꯐꯖꯕ ꯑꯗꯨꯒꯨꯝꯂꯕ ꯆꯤꯐ ꯃꯤꯅꯤꯁꯇꯔꯒꯤ ꯃꯨꯚ ꯑꯃꯅꯤ ꯍꯥꯏꯇꯥꯔꯦ, ꯏꯅꯤꯁꯤꯌꯦꯇꯤꯚ ꯑꯃꯅꯤ꯫ ꯑꯗꯨꯕꯨ ꯂꯥꯛꯏꯕ ꯋꯥꯐꯝꯗꯤ ꯇꯁꯦꯡ ꯇꯁꯦꯡꯅ ꯍꯥꯏꯔꯤꯕ ꯑꯁꯤꯒꯨꯝꯂꯕ ꯆꯤꯐ ꯃꯤꯅꯤꯁꯇꯔꯅ ꯂꯥꯎꯊꯣꯛꯈꯤꯕ ꯋꯥꯐꯝ ꯑꯁꯤ ꯇꯁꯦꯡ ꯇꯁꯦꯡꯅ ꯅꯨꯄꯤꯁꯤꯡꯒꯤꯗꯃꯛꯇ ꯌꯥꯏꯐꯅꯕ ꯂꯥꯎꯊꯣꯔꯛꯄ, ꯂꯧꯈꯠꯂꯛꯄ ꯁ꯭ꯇꯦꯞ ꯑꯃ ꯑꯣꯏꯒꯗꯣꯏꯔꯥ, ꯅꯠꯇ꯭ꯔꯒ ꯏꯂꯦꯛꯁꯟꯁꯤ, ꯑꯩꯈꯣꯏ ꯃꯅꯤꯄꯨꯔꯒꯤ ꯏꯂꯦꯛꯁꯟꯁꯤ ꯆꯍꯤ ꯑꯃ ꯐꯥꯖꯤꯜꯂꯛꯇꯕ, ꯆꯍꯤ ꯑꯃꯈꯛꯇꯪ ꯉꯥꯏꯁꯤꯜꯂꯛꯄꯁꯤꯅ ꯃꯔꯝ ꯑꯣꯏꯔꯒ ꯏꯂꯦꯛꯁꯟꯒ ꯃꯥꯡꯑꯣꯏꯅꯅ ꯑꯗꯨꯒꯨꯝꯕ ꯄꯣꯂꯤꯇꯤꯀꯦꯜ ꯑꯣꯏꯕ ꯄ꯭ꯔꯣꯃꯤꯁ ꯑꯃ ꯑꯣꯏꯕ꯭ꯔꯥ, ꯑꯩꯈꯣꯏꯒꯤ ꯄ꯭ꯔꯤ ꯄꯣꯜ ꯃꯨꯚ ꯑꯃ ꯑꯣꯏꯕ꯭ꯔꯥ ꯍꯥꯏꯕ ꯋꯥꯍꯪꯁꯤ ꯃꯥꯏꯀꯩ ꯀꯌꯥꯗꯒꯤ ꯍꯪꯅꯔꯛꯄ ꯃꯔꯝ ꯑꯗꯨꯅ ꯇꯁꯦꯡ ꯇꯁꯦꯡꯅ ꯃꯁꯤ ꯃꯤꯌꯥꯝꯒꯤꯗꯃꯛꯇ ꯄꯥꯏꯈꯠꯄ ꯑꯣꯏꯕ ꯇꯥꯔꯒꯗꯤ ꯌꯥꯝꯅ ꯐꯕ ꯈꯣꯡꯊꯥꯡ ꯑꯃ ꯑꯣꯏꯕꯗꯨꯅ ꯃꯔꯝ ꯑꯣꯏꯔꯒ ꯃꯁꯤꯒꯤ ꯃꯇꯥꯡꯁꯤꯗ ꯍꯥꯏꯔꯤꯕ ꯏꯌꯥꯔꯃꯥꯔꯛ ꯇꯧꯔꯕ ꯁꯦꯟꯐꯝ ꯑꯁꯤ ꯆꯞ ꯆꯥꯅ ꯃꯁꯤꯒꯤ ꯈꯨꯗꯣꯡꯆꯥꯕ, ꯆꯞ ꯆꯥꯅ ꯃꯁꯤꯒꯤ ꯕꯦꯅꯤꯐꯤꯠꯁꯤ ꯂꯧꯍꯧꯕ ꯌꯥꯅꯅꯕ ꯃꯇꯧ ꯀꯔꯝꯅ ꯂꯧꯕ ꯌꯥꯒꯗꯒꯦ ꯍꯥꯏꯕꯗꯨꯒꯤ ꯃꯇꯥꯡꯗ ꯈꯟꯅ ꯅꯩꯅꯕꯒꯤꯗꯃꯛꯇ ꯏꯝꯄꯦꯛ ꯅ꯭ꯌꯨꯁꯅ ꯍꯥꯏꯔꯤꯕ ꯇꯣꯄꯤꯛꯁꯤ ꯂꯧꯈꯠꯆꯕꯅꯤ꯫ ꯉꯁꯤ ꯇꯣꯄꯤꯛꯁꯤꯗ ꯈꯟꯅ ꯅꯩꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯂꯤꯕꯁꯤ ꯑꯩꯒꯤ ꯌꯦꯠ ꯍꯦꯛ ꯊꯪꯕꯗ ꯂꯩꯕꯁꯤ ꯑꯣꯖꯥ ꯗꯣꯛꯇꯔ ꯆꯤꯡꯂꯦꯟ ꯃꯩꯁꯅꯥꯝ, ꯄ꯭ꯔꯣꯐꯦꯁꯔ, ꯗꯤꯄꯥꯔꯠꯃꯦꯟ ꯑꯣꯐ ꯏꯀꯣꯅꯣꯃꯤꯛꯁ, ꯃꯅꯤꯄꯨꯔ ꯌꯨꯅꯤꯚꯔꯁꯤꯇꯤꯅꯤ꯫ ꯑꯣꯖꯥ ꯆꯤꯡꯂꯦꯟꯕꯨ ꯑꯍꯥꯟꯕ ꯇꯔꯥꯝꯅ ꯑꯣꯛꯆꯔꯤ꯫ ꯑꯣꯖꯥ ꯆꯤꯡꯂꯦꯟꯒ ꯍꯦꯛ ꯊꯪꯅꯅ ꯂꯦꯡꯕꯤꯔꯤꯕꯁꯤꯅ ꯑꯩꯈꯣꯏ ꯑꯣꯖꯥ ꯏꯆꯦ ꯀꯦ ꯏꯅꯥꯎꯆꯥ, ꯁ꯭ꯇꯦꯠ ꯁꯦꯀ꯭ꯔꯦꯇꯔꯤ, BJP Manipur ꯄ꯭ꯔꯗꯦꯁꯅꯤ꯫ ꯇꯔꯥꯝꯅ ꯑꯣꯛꯆꯔꯤ꯫ ꯃꯊꯪꯗ ꯑꯩꯒꯤ ꯌꯦꯠ ꯍꯦꯛ ꯊꯪꯕꯗ ꯂꯩꯕꯁꯤ ꯑꯣꯖꯥ ꯔꯤꯡꯀꯨ ꯈꯨꯃꯨꯛꯆꯝ, ꯑꯦꯗꯤꯇꯔ, ꯏꯝꯐꯥꯜ ꯇꯥꯏꯝꯁꯅꯤ꯫ ꯑꯣꯖꯥ ꯔꯤꯡꯀꯨꯕꯨꯁꯨ ꯇꯔꯥꯝꯅ ꯑꯣꯛꯆꯔꯤ꯫ ꯏꯍꯥꯟ ꯍꯥꯟꯕ ꯀ꯭ꯋꯦꯁꯆꯟꯁꯤ ꯑꯩ BJPꯒꯤ ꯁ꯭ꯇꯦꯠ ꯁꯦꯀ꯭ꯔꯦꯇꯔꯤꯗ ꯂꯥꯛꯆꯒꯦ꯫ ꯇꯁꯦꯡ ꯇꯁꯦꯡꯅ ꯆꯤꯐ ꯃꯤꯅꯤꯁꯇꯔ ꯌꯨꯝꯅꯥꯝ ꯈꯦꯝꯆꯥꯟꯅ ꯂꯥꯎꯊꯣꯛꯈꯤꯕꯁꯤ ꯉꯔꯥꯡ ꯅꯨꯄꯤꯁꯤꯡꯒꯤ ꯅꯨꯃꯤꯠꯀ ꯃꯔꯤ ꯂꯩꯅꯅ ꯅꯨꯄꯤꯁꯤꯡꯒꯤꯗꯃꯛꯇ, ꯅꯨꯄꯤꯁꯤꯡꯒꯤ ꯌꯥꯏꯐꯅꯕꯒꯤꯗꯃꯛꯇ ꯑꯩꯈꯣꯏꯒꯤ ꯂꯨꯄꯥ ꯄꯨꯟꯅ ꯀ꯭ꯔꯣꯔ ꯂꯨꯄꯥ 350 ꯂꯥꯎꯊꯣꯛꯈꯤꯕ ꯍꯥꯏꯔꯤꯕ ꯄꯣꯠꯁꯤ ꯌꯥꯝꯅ ꯆꯥꯎꯕ ꯁꯦꯟꯐꯝ ꯑꯃ ꯍꯥꯏꯕ ꯇꯥꯔꯦ꯫ ꯍꯥꯏꯔꯤꯕ ꯁꯦꯟꯐꯝꯁꯤꯅ ꯑꯩꯈꯣꯏꯒꯤ ꯌꯥꯝꯗ꯭ꯔꯕꯗ ꯃꯤꯑꯣꯏ ꯅꯨꯄꯤ ꯂꯥꯈ 3.5ꯗ ꯀꯥꯟꯅꯕ ꯐꯪꯒꯅꯤ ꯍꯥꯏꯕ ꯄꯣꯠ ꯑꯃ ꯂꯥꯛꯄ꯫ ꯑꯗꯨꯕꯨ ꯍꯧꯖꯤꯛꯇꯤ ꯃꯥꯏꯀꯩ ꯀꯌꯥꯗꯒꯤ ꯉꯥꯡꯅꯔꯛꯄ ꯋꯥꯐꯝꯁꯤ ꯇꯁꯦꯡ ꯇꯁꯦꯡꯅ ꯃꯁꯤ ꯅꯨꯄꯤꯁꯤꯡꯒꯤꯗꯃꯛꯇ ꯌꯥꯏꯐꯅꯕ, ꯅꯨꯄꯤꯁꯤꯡꯗ ꯀꯥꯟꯅꯅꯕ ꯂꯥꯎꯊꯣꯛꯄ ꯄꯣꯠ ꯑꯃ ꯑꯣꯏꯕ꯭ꯔꯥ? ꯇꯁꯦꯡ ꯇꯁꯦꯡꯅ ꯃꯁꯤꯅ ꯅꯨꯄꯤꯗ ꯀꯥꯟꯅꯕ ꯄꯤꯕ ꯉꯝꯒꯗꯧꯔꯤꯕ꯭ꯔꯥ ꯍꯥꯏꯕ ꯋꯥꯐꯝ ꯑꯃ ꯂꯩꯔꯤ꯫ ꯑꯗꯨꯒ ꯅꯥꯀꯜ ꯑꯃꯔꯣꯝꯗ ꯃꯁꯤ ꯑꯩꯈꯣꯏꯒꯤ ꯏꯂꯦꯛꯁꯟ ꯅꯛꯁꯤꯜꯂꯛꯄꯅ ꯃꯔꯝ ꯑꯣꯏꯔꯒ ꯄꯣꯂꯤꯇꯤꯀꯦꯜꯒꯤ ꯑꯣꯏꯕ ꯑꯗꯨꯒꯨꯝꯕ ꯄ꯭ꯔꯣꯃꯤꯁ ꯑꯃ ꯑꯣꯏꯅ ꯑꯣꯏꯕ꯭ꯔꯥ ꯍꯥꯏꯕ ꯋꯥꯐꯝ ꯑꯃ ꯊꯣꯛꯏ꯫ ꯇꯁꯦꯡ ꯇꯁꯦꯡꯅ ꯉꯁꯤꯒꯤ ꯃꯇꯥꯡꯁꯤꯗ BJPꯒꯤ ꯃꯥꯏꯀꯩꯗꯒꯤ ꯍꯥꯏꯔꯤꯕ ꯆꯤꯐ ꯃꯤꯅꯤꯁꯇꯔꯅ ꯂꯥꯎꯊꯣꯛꯈꯤꯕ ꯁꯦꯟꯐꯝꯁꯤ ꯏꯂꯦꯛꯁꯟꯒ ꯃꯔꯤ ꯂꯩꯅꯩ ꯅꯠꯇ꯭ꯔꯒ ꯂꯩꯅꯗꯦ, ꯃꯁꯤ ꯅꯨꯄꯤꯁꯤꯡꯒꯤꯗꯃꯛꯇ ꯑꯈꯟꯅꯅ ꯄꯥꯏꯈꯠꯄꯅꯤ ꯍꯥꯏꯕ ꯋꯥꯐꯝꯁꯤꯃ ꯑꯍꯥꯟꯕ ꯃꯇꯨꯡꯗ ꯁꯦꯡꯗꯣꯛꯄꯤꯌꯨ꯫ ꯑꯩ ꯑꯍꯥꯟꯕꯃꯛꯇꯗ ꯏꯝꯄꯦꯛ TV ꯑꯃꯗꯤ ꯑꯗꯨꯒ ꯑꯩꯈꯣꯏꯒꯤ ꯏꯝꯄꯦꯛ TVꯕꯨ ꯌꯦꯡꯕꯤꯔꯤꯕ ꯚꯤꯌꯨꯋꯔꯁ ꯈ꯭ꯋꯥꯏ ꯄꯨꯝꯅꯃꯛꯄꯨ ꯑꯩ ꯏꯀꯥꯏ ꯈꯨꯝꯅꯕ ꯎꯠꯆꯔꯤ꯫ ꯑꯩꯈꯣꯏꯒꯤ ꯉꯔꯥꯡꯁꯦ ꯏꯟꯇꯔꯅꯦꯁꯅꯦꯜ ꯋꯨꯃꯦꯟꯁ ꯗꯦ, ꯑꯩꯈꯣꯏꯒꯤ ꯃꯥꯂꯦꯝꯒꯤ ꯑꯣꯏꯕ ꯅꯨꯄꯤꯁꯤꯡꯒꯤ ꯅꯨꯃꯤꯠꯁꯤꯗ ꯑꯩꯈꯣꯏꯒꯤ ꯃꯅꯤꯄꯨꯔꯗ ꯑꯩꯈꯣꯏꯒꯤ ꯏꯅꯧ ꯅꯧꯅ ꯂꯥꯛꯏꯕ ꯑꯩꯈꯣꯏꯒꯤ ꯄꯣꯄꯨꯂꯔ ꯒꯚꯔꯟꯃꯦꯟ ꯍꯥꯏꯇꯥꯔꯦꯀꯣ, ꯒꯚꯔꯟꯃꯦꯟꯁꯤꯒꯤ ꯂꯨꯆꯤꯡꯕ ꯑꯩꯈꯣꯏꯒꯤ ꯑꯣꯅꯔꯦꯕꯜ CM ꯏꯀꯥꯏ ꯈꯨꯝꯅꯖꯔꯤꯕ ꯁ꯭ꯔꯤ ꯌꯨꯝꯅꯥꯝ ꯈꯦꯝꯆꯥꯟꯅ ꯑꯩꯈꯣꯏꯒꯤ ꯏꯟꯇꯔꯅꯦꯁꯅꯦꯜ ꯋꯨꯃꯦꯟꯁ ꯗꯦꯒ ꯃꯔꯤ ꯂꯩꯅꯅ ꯃꯅꯤꯄꯨꯔꯒꯤ ꯅꯨꯄꯤꯁꯤꯡꯗ ꯄꯤꯕ ꯈꯨꯗꯣꯜ ꯍꯥꯏꯖꯕ ꯇꯥꯔꯦꯀꯣ꯫ ꯃꯁꯤ ꯑꯩꯈꯣꯏꯒꯤ ꯂꯨꯄꯥ ꯀ꯭ꯔꯣꯔ 350ꯁꯤ ꯑꯩꯈꯣꯏꯒꯤ ꯅꯨꯄꯤ ꯂꯥꯈ 3.5ꯃꯨꯛꯇ ꯑꯩꯈꯣꯏꯒꯤ ꯋꯥꯟ ꯇꯥꯏꯝ ꯑꯩꯈꯣꯏꯒꯤ ꯂꯨꯄꯥ 10,000 10ꯁꯦ ꯑꯃꯨꯛꯇꯪꯗ ꯑꯩꯈꯣꯏꯒꯤ ꯅꯨꯄꯤ ꯈꯨꯗꯤꯡꯃꯛꯇ, ꯑꯩꯈꯣꯏꯒꯤ ꯅꯨꯄꯤ ꯂꯥꯈ 3.5ꯔꯣꯝꯁꯤꯗ ꯑꯩꯈꯣꯏꯒꯤ ꯄꯤꯒꯗꯕ ꯃꯇꯦꯡꯅꯤ ꯍꯥꯏꯕ ꯇꯥꯔꯦꯀꯣ꯫ ꯃꯁꯤ ꯑꯩꯈꯣꯏꯒꯤ ꯉꯁꯥꯏꯒꯤ ꯑꯩꯈꯣꯏꯒꯤ ꯍꯥꯏꯕꯤꯈꯤꯕꯗ ꯑꯩꯈꯣꯏꯒꯤ ꯚꯣꯠ ꯃꯌꯥ ꯅꯛꯁꯜꯂꯛꯄ ꯈꯣꯠꯄ ꯃꯌꯥꯝ ꯑꯃꯀꯣ, ꯍꯥꯏꯕꯗꯤ ꯚꯣꯠ ꯅꯛꯁꯜꯂꯛꯑꯕꯅꯤꯅ ꯃꯁꯤ ꯚꯣꯠꯀꯤ ꯑꯣꯏꯕ꯭ꯔꯥ ꯈꯣꯠꯄ꯭ꯔꯥꯅ ꯍꯧꯖꯤꯛ ꯑꯩꯈꯣꯏꯒꯤ ꯑꯦꯡꯀꯔꯅꯁꯨ ꯍꯥꯏꯕꯤꯈ꯭ꯔꯦꯀꯣ꯫ ꯃꯁꯤ ꯇꯁꯦꯡꯅ ꯍꯥꯏꯔꯒꯗꯤ ꯃꯁꯤꯗꯩꯁꯤꯗ ꯃꯌꯥꯝꯅ ꯁꯨꯃꯥꯏꯅ ꯈꯜꯂꯛꯏꯁꯤ ꯀꯔꯤꯒꯤꯅꯣ ꯍꯥꯏꯕꯗ ꯑꯩꯈꯣꯏꯒꯤ ꯆꯍꯤ 2, ꯆꯍꯤ 3ꯃꯨꯛꯁꯤꯗꯤ ꯑꯩꯈꯣꯏ ꯃꯅꯤꯄꯨꯔꯒꯤ ꯚꯥꯏꯑꯣꯂꯦꯟꯁꯁꯤꯅ ꯃꯔꯝ ꯑꯣꯏꯔꯒ ꯑꯩꯈꯣꯏ ꯄꯥꯔꯇꯤꯒꯤ ꯑꯣꯏꯕ ꯊꯕꯛ ꯊꯧꯔꯝ ꯀꯩꯀꯩꯁꯤ ꯈꯔ ꯑꯩꯈꯣꯏ ꯀꯩ ꯍꯥꯏꯇꯥꯔꯦ, ꯈꯔ ꯇꯞꯊꯔꯒ ꯂꯩꯔꯨꯔꯒ ꯄꯣꯄꯨꯂꯔ ꯒꯚꯔꯟꯃꯦꯟꯁꯤ ꯂꯥꯛꯑꯕ ꯃꯇꯨꯡꯗ ꯑꯩꯈꯣꯏ ꯁꯨꯃꯥꯏꯅ ꯀꯩꯅꯣ, ꯁꯤꯒꯨꯝꯕ ꯁ꯭ꯀꯤꯝ ꯑꯆꯧꯕ ꯑꯃꯒ ꯂꯥꯎꯊꯣꯔꯛꯄꯁꯤꯗ ꯉꯁꯥꯏꯒꯤ ꯚꯣꯠꯁꯨ ꯑꯩꯈꯣꯏꯒꯤ ꯃꯊꯪ ꯆꯍꯤꯗ 2027ꯗ ꯇꯥꯔꯕꯅꯤꯅ ꯃꯌꯥꯝꯅ ꯁꯨꯝ ꯈꯟꯕꯩ ꯋꯥꯅꯤꯀꯣ꯫ ꯑꯗꯨꯕꯨ ꯚꯥꯔꯇꯤꯌ ꯖꯅꯇꯥ ꯄꯥꯔꯇꯤꯗꯤ ꯀꯩꯗꯧꯔꯦ? ꯑꯩꯈꯣꯏꯒꯤ ꯃꯇꯝ ꯆꯨꯞꯄꯗ ꯑꯩꯈꯣꯏꯒꯤ ꯇꯣꯉꯥꯟ ꯇꯣꯉꯥꯟꯕ ꯄ꯭ꯔꯣꯒ꯭ꯔꯥꯝꯁꯦ ꯑꯗꯨꯝ ꯇꯧꯔꯒ ꯂꯥꯛꯑꯦꯕ꯫ ꯑꯗꯣ ꯃꯅꯤꯄꯨꯔꯗꯗꯤ ꯆꯍꯤ 3ꯃꯨꯛꯁꯦ ꯈꯤꯇꯪ ꯁꯥꯏꯂꯦꯟ ꯑꯣꯏꯔꯨꯕꯁꯤꯗ, ꯍꯟꯗꯛ ꯈꯪꯍꯥꯏ ꯍꯥꯏꯔꯛꯄꯁꯤꯗ, ꯚꯣꯠ ꯂꯩꯕꯁꯤꯗ ꯚꯣꯠꯀꯤꯔꯥ ꯍꯥꯏꯅ ꯈꯟꯕ ꯋꯥꯅꯤꯀꯣ꯫ ꯃꯁꯤ ꯚꯣꯠꯀ ꯀꯩꯁꯨ ꯊꯣꯏꯗꯣꯛꯄ ꯃꯔꯤ ꯂꯩꯅꯗꯦ꯫ ꯑꯗꯨꯒ ꯑꯩꯈꯣꯏꯒꯤ ꯍꯟꯗꯛꯀꯤ ꯏꯊꯅꯤꯛ ꯚꯥꯏꯑꯣꯂꯦꯟꯁꯁꯤꯗ ꯑꯩꯈꯣꯏꯒꯤ ꯃꯔꯨꯑꯣꯏꯅ ꯑꯩꯈꯣꯏꯒꯤ ꯃꯌꯨꯝ ꯃꯀꯩ ꯊꯥꯗꯣꯛꯑꯒ ꯂꯥꯛꯑꯕ ꯑꯩꯈꯣꯏꯒꯤ ꯔꯤꯂꯤꯐ ꯀꯦꯝꯗ ꯂꯩꯔꯤꯕ ꯅꯨꯄꯤꯁꯤꯡ, ꯑꯗꯒꯤꯗꯤ ꯑꯩꯈꯣꯏꯒꯤ, ꯀꯩ ꯍꯥꯏꯇꯥꯔꯦ, ꯑꯄꯤꯛ ꯑꯄꯤꯛꯄ ꯕꯤꯖꯤꯅꯦꯁ ꯇꯧꯖꯕ ꯅꯨꯄꯤ ꯃꯌꯥꯝ ꯑꯃꯀꯣ, ꯑꯩꯈꯣꯏꯒꯤ ꯃꯁꯤꯅ ꯑꯩꯈꯣꯏꯒꯤ ꯏꯊꯅꯤꯛ ꯚꯥꯏꯑꯣꯂꯦꯟꯁꯅ ꯑꯦꯐꯦꯛ ꯇꯧꯔꯕ ꯅꯨꯄꯤ ꯃꯌꯥꯝ ꯑꯃ ꯂꯩꯀꯣ꯫ ꯃꯈꯣꯏꯗꯣ ꯑꯃꯨꯛꯇꯪ ꯀꯣ, ꯑꯩꯈꯣꯏꯒꯤ ꯍꯧꯈ꯭ꯔꯕ ꯆꯍꯤ 3ꯁꯤꯗ ꯑꯩꯈꯣꯏ ꯏꯚꯟ ꯁꯔꯀꯥꯔꯁꯨ ꯂꯩꯔꯨꯗ꯭ꯔꯦꯗꯅꯀꯣ꯫ ꯑꯗꯨꯅ ꯃꯌꯥꯝꯅ ꯄꯣꯄꯨꯂꯔ ꯒꯣꯔꯃꯦꯟ ꯑꯃ ꯗꯤꯃꯥꯟ ꯇꯧꯔꯛꯄꯗꯒꯤ ꯑꯩꯈꯣꯏꯒꯤ ꯄꯣꯄꯨꯂꯔ ꯒꯣꯔꯃꯦꯟꯁꯤꯃ ꯂꯥꯛꯈ꯭ꯔꯕ ꯃꯇꯨꯡꯗ ꯈ꯭ꯋꯥꯏꯗꯒꯤ ꯁꯣꯁꯥꯏꯇꯤꯁꯤꯗ ꯃꯔꯨ ꯑꯣꯏꯔꯤꯁꯦ ꯀꯔꯤꯅꯣ ꯍꯥꯏꯔꯒꯗꯤ ꯅꯨꯄꯤꯁꯤꯡꯁꯦ ꯏꯃꯨꯡ ꯃꯅꯨꯡ ꯏꯆꯥ ꯏꯁꯨꯒ ꯍꯛꯊꯦꯡꯅꯅ ꯂꯩꯕꯁꯤ ꯅꯨꯄꯤꯁꯤꯡ ꯑꯣꯏꯕꯅꯤꯅ ꯑꯩꯈꯣꯏꯒꯤ ꯅꯨꯄꯤꯁꯤꯡꯁꯤꯗ ꯁꯄꯣꯔꯠ ꯄꯤꯕ ꯍꯥꯏꯁꯦ ꯌꯥꯝ ꯇꯉꯥꯏ ꯐꯗꯦꯕꯀꯣ꯫ ꯑꯣꯀꯦ꯫ ꯑꯗꯨꯅ ꯏꯆꯦ, ꯑꯩꯅ ꯃꯔꯛ ꯊꯠꯅ ꯂꯥꯛꯆꯅꯤꯡꯉꯤ, ꯍꯥꯏꯔꯤꯕ ꯑꯩꯈꯣꯏ ꯁꯤꯒꯤ ꯁꯦꯟꯐꯝꯁꯤ ꯀꯔꯝꯕ ꯃꯑꯣꯡꯗ ꯅꯨꯄꯤꯁꯤꯡꯒꯤ ꯌꯥꯏꯐꯅꯕ, ꯅꯨꯄꯤꯁꯤꯡꯕꯨ ꯏꯟꯈꯠꯅꯅꯕ ꯋꯥꯟ ꯇꯥꯏꯝꯗ ꯂꯨꯄꯥ 10,000 10,000 ꯐꯪꯍꯟꯒꯅꯤ ꯍꯥꯏꯕ ꯄꯣꯠ ꯑꯃ ꯂꯥꯛꯄꯅꯤꯅ, ꯀꯔꯝꯕ ꯃꯑꯣꯡꯗ ꯃꯁꯤ ꯏꯝꯄ꯭ꯂꯤꯃꯦꯟ ꯇꯧꯒꯗꯣꯔꯤ? ꯃꯁꯤꯒꯤ ꯃꯦꯀꯥꯅꯤꯖꯝꯁꯤ ꯆꯞ ꯆꯥꯅ ꯅꯨꯄꯤ 550,000 ꯁꯤꯗ ꯐꯪꯍꯟꯅꯕꯒꯤ ꯑꯩꯈꯣꯏꯒꯤ ꯃꯣꯅꯤꯇꯔꯤꯡ, ꯑꯩꯈꯣꯏ ꯃꯦꯀꯥꯅꯤꯖꯝ ꯁꯤꯁꯇꯦꯝ ꯑꯃ ꯂꯩꯕ꯭ꯔꯥ? ꯀꯔꯝꯕ ꯃꯑꯣꯡꯗ ꯐꯪꯍꯟꯒꯗꯣꯔꯤ ꯃꯁꯤꯒꯤ ꯏꯝꯄ꯭ꯂꯤꯃꯦꯟꯇꯦꯁꯟꯁꯦ? ꯃꯁꯤ ꯏꯚꯟ ꯑꯩꯈꯣꯏꯒꯤ ꯑꯣꯅꯔꯦꯕꯜ ꯆꯤꯐ ꯃꯤꯅꯤꯁꯇꯔꯃꯛ ꯑꯩꯈꯣꯏꯒꯤ ꯀꯩ ꯍꯥꯏꯇꯥꯔꯦ, ꯃꯌꯥꯝꯅ ꯎꯅꯔꯤꯕ ꯄꯣꯠꯁꯤ ꯕꯖꯦꯠꯇ ꯍꯥꯞꯄꯦ, ꯂꯥꯎꯊꯣꯛꯑꯦꯀꯣ, ꯏꯌꯥꯔꯃꯥꯔꯛ ꯇꯧꯔꯒ ꯂꯩꯔꯦ꯫ ꯑꯗꯨꯕꯨ ꯃꯔꯝ ꯆꯥꯕ ꯅꯨꯄꯤꯁꯤꯡꯗꯨꯅ ꯃꯁꯤ ꯐꯪꯕ ꯉꯝꯒꯗꯧꯔꯤꯕ꯭ꯔꯥ ꯍꯥꯏꯕꯗꯨꯅꯤꯀꯣ꯫ ꯑꯩꯈꯣꯏꯅꯁꯨ ꯃꯔꯝ ꯆꯥꯕꯁꯤꯡꯗꯨꯗ ꯌꯧꯍꯟꯕ ꯉꯝꯃꯦ, ꯌꯧꯍꯟꯕꯒꯤ ꯄꯥꯟꯗꯝꯅꯦꯕ ꯑꯩꯈꯣꯏꯅ ꯊꯝꯃꯤꯁꯨ꯫ ꯑꯩꯈꯣꯏꯅ ꯄꯥꯝꯖꯔꯤꯁꯨ ꯃꯁꯤꯕꯨ ꯐꯪꯕꯗ ꯃꯔꯝ ꯆꯥꯔꯕ ꯏꯃꯨꯡ ꯃꯅꯨꯡ ꯄꯨꯖꯔꯤꯕ ꯑꯩꯈꯣꯏꯒꯤ ꯑꯗꯨꯒꯨꯝꯕ ꯃꯁꯤꯒꯤ ꯐꯪꯕꯗ ꯃꯔꯝ ꯆꯥꯔꯕ ꯅꯨꯄꯤꯁꯤꯡꯁꯤꯗ ꯑꯩꯈꯣꯏꯒꯤ ꯁꯥꯏꯠꯇꯒꯤꯁꯨ ꯌꯥꯝ ꯊꯃꯣꯏ ꯁꯦꯡꯅ ꯐꯪꯍꯟꯅꯤꯡꯉꯤ꯫ ꯇꯧꯕꯇꯕꯨ ꯃꯁꯤꯗ ꯑꯩꯈꯣꯏꯅꯁꯨ ꯍꯥꯏꯅꯤꯡꯉꯤꯁꯦ, ꯑꯩꯈꯣꯏꯒꯤ ꯃꯁꯤ ꯄꯤꯅꯅꯕ ꯍꯣꯠꯅꯔꯛꯄꯗ ꯁꯔꯀꯥꯔꯒꯤ ꯃꯦꯁꯤꯅꯔꯤ, ꯑꯩꯈꯣꯏꯒꯤ ꯁꯔꯀꯥꯔꯒꯤ ꯀꯩ ꯍꯥꯏꯇꯥꯔꯦ, ꯊꯕꯛ ꯇꯧꯔꯤꯕ ꯃꯁꯤꯒꯤ ꯗꯔꯀꯥꯔ ꯂꯩꯕ ꯑꯩꯈꯣꯏꯒꯤ ꯁꯔꯀꯥꯔꯒꯤ ꯃꯦꯁꯤꯅꯔꯤꯁꯤꯡꯁꯤ ꯗꯔꯀꯥꯔ ꯂꯩꯀꯣ꯫ ꯃꯣꯏꯅꯁꯨ ꯌꯥꯝ ꯊꯃꯣꯏ ꯁꯦꯡꯅ ꯊꯕꯛ ꯇꯧꯕꯤꯕ ꯑꯃ ꯆꯪꯉꯦꯕꯀꯣ꯫ ꯑꯩꯈꯣꯏ ꯉꯁꯥꯏꯒꯤ, ꯀꯩ ꯍꯥꯏꯇꯥꯔꯦ, ꯑꯩꯈꯣꯏꯒꯤ ꯊꯕꯛꯁꯦ ꯂꯥꯎꯊꯣꯛꯈ꯭ꯔꯒ ꯐꯪꯍꯟꯕꯗꯨꯁꯨ ꯌꯥꯝ ꯃꯔꯨ ꯑꯣꯏꯕ ꯑꯃꯗꯤ ꯑꯣꯏꯔꯛꯏꯕ꯫ ꯃꯔꯝ ꯆꯥꯕ ꯃꯤꯁꯤ ꯀꯔꯝ ꯀꯔꯝꯕ ꯀ꯭ꯔꯥꯏꯇꯦꯔꯤꯌꯥ ꯃꯔꯝ ꯆꯥꯕ ꯃꯤꯁꯤ ꯃꯔꯨꯑꯣꯏꯅ ꯑꯩꯈꯣꯏꯒꯤ ꯍꯧꯖꯤꯛ ꯏꯊꯅꯤꯛ ꯚꯥꯏꯑꯣꯂꯦꯟꯁꯇ ꯑꯦꯐꯦꯛ ꯇꯧꯔꯕꯁꯤꯡ, ꯔꯤꯂꯤꯐ ꯀꯦꯝꯗ ꯂꯩꯔꯕꯁꯤꯡꯁꯤꯃ ꯅꯥꯈꯩ ꯁꯦꯡꯉꯦꯀꯣ꯫ ꯑꯗꯨꯒ ꯑꯩꯈꯣꯏꯒꯤ ꯕꯤꯂꯣ ꯄꯣꯚꯔꯇꯤ ꯂꯥꯏꯟ ꯍꯥꯏꯇꯥꯔꯦꯀꯣ, ꯑꯩꯈꯣꯏꯒꯤ ꯈꯔ BPL family ꯏꯃꯨꯡ ꯃꯅꯨꯡ ꯄꯨꯔꯤꯕ ꯅꯨꯄꯤꯁꯤꯡꯀꯣ, ꯃꯣꯏꯒꯤ ꯑꯗꯨꯝ ꯀ꯭ꯔꯥꯏꯇꯦꯔꯤꯌꯥ ꯂꯥꯛꯀꯅꯤ꯫ ꯑꯗꯣ ꯃꯁꯤ ꯑꯩꯈꯣꯏꯒꯤ ꯖꯒꯥ ꯖꯒꯥꯒꯤ ꯀꯟꯁꯔꯟ ꯑꯩꯈꯣꯏꯒꯤ ꯂꯩꯔꯤꯗꯅꯀꯣ, ꯑꯩꯈꯣꯏꯒꯤ ꯃꯥꯏ ꯃꯥꯏꯒꯤ SDO ꯁꯥꯔꯀꯜꯁꯤꯡ ꯃꯣꯏꯅ ꯁꯔꯚꯦ ꯂꯥꯛꯀꯅꯤ꯫ ꯑꯗꯨꯅ ꯁꯤꯒꯨꯝꯕ ꯁꯔꯚꯦꯒꯤ ꯃꯇꯝꯁꯤꯗꯀꯣ ꯁꯔꯀꯥꯔꯒꯤ ꯃꯦꯁꯤꯅꯔꯤꯁꯤꯡꯁꯤꯁꯨ ꯌꯥꯝ ꯊꯃꯣꯏ ꯁꯦꯡꯅ ꯊꯕꯛ ꯇꯧꯍꯟꯅꯤꯡꯉꯤ꯫ ꯑꯗꯨꯒ ꯁꯔꯀꯥꯔꯒꯤ ꯁꯥꯏꯠꯇꯒꯤꯁꯨ ꯃꯁꯤ ꯄꯤꯔꯕꯅꯤꯅꯀꯣ, ꯃꯔꯝ ꯆꯥꯕ ꯃꯤꯁꯤꯡꯁꯤꯗ ꯐꯪꯍꯟꯅꯅꯕ ꯁꯔꯀꯥꯔꯅꯁꯨ ꯁꯨꯡꯁꯣꯏ ꯁꯣꯏꯗꯅ ꯍꯣꯠꯇꯤ ꯍꯣꯠꯅꯔꯛꯀꯅꯤ꯫ ꯏꯚꯟ ꯑꯩꯈꯣꯏ ꯑꯣꯅꯔꯦꯕꯜ CM ꯑꯩꯈꯣꯏꯒꯤ ꯀꯔꯞꯁꯟꯒꯤ ꯃꯥꯌꯣꯛꯇ ꯑꯗꯨꯝ ꯂꯥꯛꯑꯒ ꯂꯩꯕ ꯑꯩꯈꯣꯏꯒꯤ ꯑꯗꯨꯒꯨꯝꯕ ꯆꯤꯐ ꯃꯤꯅꯤꯁꯇꯔ ꯑꯃꯅꯤꯀꯣ꯫ ꯑꯗꯨꯒ ꯑꯩ ꯏꯁꯥꯅꯁꯨ ꯑꯃꯨꯛꯀꯁꯨ ꯑꯩ ꯉꯁꯤꯒꯤ ꯗꯤꯁꯀꯁꯟ ꯑꯋꯥꯔꯁꯤꯒꯤ ꯊ꯭ꯔꯨꯗ ꯑꯩꯅꯁꯨ ꯑꯃꯨꯛꯀꯁꯨ ꯁꯔꯀꯥꯔꯗ ꯑꯄꯤꯜ ꯇꯧꯖꯔꯤꯕ, ꯑꯃꯨꯛꯀ ꯍꯦꯟꯅ ꯐꯖꯅ ꯃꯤꯠꯌꯦꯡ ꯆꯪꯉꯒ ꯃꯔꯝ ꯆꯥꯕ ꯅꯨꯄꯤꯁꯤꯡꯗꯨꯗ ꯐꯪꯍꯟꯕꯤꯌꯨ ꯍꯥꯏꯗꯅ꯫ ꯄꯨꯟꯅ ꯃꯤꯑꯣꯏ ꯅꯨꯄꯤ ꯂꯥꯈ 3.5 ꯍꯥꯏꯕꯅꯤ꯫ ꯂꯥꯈ 3.5ꯁꯤꯗ ꯐꯪꯍꯟꯒꯗꯧꯔꯤꯕ ꯁꯦꯟꯐꯝꯁꯤ ꯑꯩꯈꯣꯏꯒꯤ ꯗꯥꯏꯔꯦꯛ ꯕꯦꯅꯤꯐꯤꯠ ꯇ꯭ꯔꯥꯟꯁꯐꯔ ꯈꯨꯠꯊꯥꯡꯗ ꯐꯪꯍꯟꯕꯒꯤ ꯄꯣꯠ ꯂꯩꯕ꯭ꯔꯥ, ꯅꯠꯇ꯭ꯔꯒ ꯀꯦꯁ ꯑꯣꯏꯅ ꯐꯪꯍꯟꯕꯒꯤ ꯄꯣꯠꯇ ꯂꯩꯕ꯭ꯔꯥ? ꯀꯃꯥꯏꯅ? ꯗꯥꯏꯔꯦꯛ DBT ꯇꯧꯗꯣꯏꯅꯤ꯫ DBT ꯇꯧꯒꯅꯤ꯫ ꯑꯣꯀꯦ, ꯑꯗꯨ ꯇꯥꯔꯒꯗꯤ ꯍꯧꯖꯤꯛ ꯂꯥꯛꯏꯕ ꯋꯥꯐꯝꯁꯤ, ꯂꯥꯈ 3.5 ꯈꯛꯇꯪ ꯅꯨꯄꯤ ꯑꯣꯏꯅ, ꯁ꯭ꯄꯦꯁꯤꯐꯤꯀꯦꯂꯤ ꯂꯥꯈ 3.5 ꯈꯛꯇꯪ ꯈꯜꯂꯤꯁꯤ ꯀꯔꯤꯒꯤꯅꯣ? ꯑꯇꯣꯞꯄ ꯂꯦꯝꯍꯧꯔꯤꯕ ꯅꯨꯄꯤꯁꯤꯡꯁꯤꯗꯤ ꯁꯤꯒꯤ ꯀ꯭ꯔꯥꯏꯇꯦꯔꯤꯌꯥꯁꯤꯗ ꯆꯟꯗ꯭ꯔꯤꯁꯤ ꯀꯔꯤ ꯃꯔꯝꯒꯤꯅꯦ ꯂꯧꯕꯒꯦ? ꯀꯩꯅꯣꯅꯦ, ꯑꯩꯈꯣꯏꯒꯤ ꯂꯥꯈ 3.5ꯁꯦ ꯑꯩꯈꯣꯏꯒꯤ ꯆꯞ ꯆꯥꯅ ꯑꯩꯈꯣꯏ ꯅꯨꯄꯤ ꯂꯥꯈ 3.5 ꯂꯩꯔꯦꯅ ꯍꯥꯏꯔꯒ ꯇꯥꯔꯒꯦꯠ ꯇꯧꯕ ꯅꯠꯇꯦ꯫ ꯍꯟꯗꯛꯀꯤ ꯑꯅꯧꯕ ꯄꯣꯄꯨꯂꯔ ꯒꯣꯔꯃꯦꯟꯁꯦ ꯂꯥꯛꯑꯕ ꯃꯇꯨꯡꯗ ꯑꯩꯈꯣꯏꯒꯤ ꯑꯣꯅꯔꯦꯕꯜ CM ꯑꯗꯒꯤꯗꯤ ꯗꯤꯄꯨꯇꯤ ꯆꯤꯐ ꯃꯤꯅꯤꯁꯇꯔ ꯃꯌꯥꯝ ꯑꯃ ꯆꯠꯂꯒ ꯁꯦꯟꯇ꯭ꯔꯦꯜ ꯂꯤꯗꯔꯁꯤꯡ ꯎꯅꯔꯨꯔꯦꯀꯣ꯫ ꯃꯅꯤꯄꯨꯔꯗ ꯂꯩꯔꯤꯕ ꯀ꯭ꯔꯥꯏꯁꯤꯁꯁꯦ ꯁꯤꯅꯤ, ꯁꯤꯅꯤ, ꯁꯨꯃꯥꯏꯅ ꯇꯧꯕꯅꯤ, ꯑꯩꯈꯣꯏ ꯅꯨꯄꯤꯁꯤꯡꯁꯤꯗ ꯈꯔ ꯑꯩꯈꯣꯏꯒꯤ ꯑꯍꯦꯟꯕ ꯃꯤꯠꯌꯦꯡ ꯆꯪꯍꯟꯅꯤꯡꯉꯤ ꯈꯣꯠꯂꯦ ꯍꯥꯏꯔꯨꯕꯗꯒꯤ ꯀꯩꯗꯧꯔꯦ? ꯁꯤꯒꯤ ꯁꯦꯟꯐꯝꯁꯤꯃ ꯀꯣ, ꯄ꯭ꯔꯥꯏꯝ ꯃꯤꯅꯤꯁꯇꯔꯅ ꯑꯌꯥꯕ ꯄꯤꯕꯤꯔꯒ ꯋꯨꯃꯦꯟ ꯑꯦꯝꯄꯥꯋꯔꯃꯦꯟꯒꯤꯗꯃꯛꯇ ꯄꯤꯕꯤꯔꯛꯈ꯭ꯔꯦ꯫ ꯄꯤꯔꯛꯏꯕ ꯁꯦꯟꯐꯝꯁꯦ 10,000 10,000 ꯄꯤꯔꯛꯄ ꯇꯥꯔꯒꯗꯤ ꯃꯤꯑꯣꯏ ꯂꯥꯈ 3.5ꯗꯗꯤ ꯀꯥꯟꯅꯕ ꯐꯪꯉꯅꯤ ꯍꯥꯏꯕꯗꯨꯅꯦꯕ꯫ ꯑꯩꯈꯣꯏꯅ ꯂꯥꯈ 3.5 ꯁꯨꯃꯥꯏꯅ ꯇꯧꯔꯒ ꯁꯤ ꯐꯪꯕ ꯌꯥꯕ ꯃꯤ ꯂꯩꯔꯦ ꯍꯥꯏꯕꯒꯤ ꯇꯥꯔꯒꯦꯠꯇꯤ ꯅꯠꯇꯦ꯫ ꯇꯧꯕꯇꯕꯨ ꯑꯩꯈꯣꯏꯒꯤ ꯁꯤꯒꯤ ꯃꯃꯥꯡꯗꯁꯨꯀꯣ, ꯇꯣꯉꯥꯟ ꯇꯣꯉꯥꯟꯕ ꯄ꯭ꯔꯥꯏꯝ ꯃꯤꯅꯤꯁꯇꯔꯁꯤꯡꯅ, ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯀꯣ, ꯃꯥꯗꯤ ꯋꯨꯃꯦꯟ ꯑꯦꯝꯄꯥꯋꯔꯃꯦꯟꯁꯤ ꯌꯥꯝ ꯄꯥꯝꯖꯕ ꯑꯗꯨꯒꯨꯝꯕ ꯄ꯭ꯔꯥꯏꯝ ꯃꯤꯅꯤꯁꯇꯔ ꯑꯃꯅꯤꯀꯣ꯫ ꯃꯥ ꯑꯗꯨꯝ ꯋꯨꯃꯦꯟ ꯑꯦꯝꯄꯥꯋꯔꯃꯦꯟꯁꯦ ꯃꯥ ꯃꯊꯪ ꯃꯊꯪ ꯃꯌꯥꯝ ꯇꯧꯔꯒ ꯂꯥꯛꯏ꯫ ꯑꯩꯈꯣꯏꯒꯤ ꯁ꯭ꯀꯤꯝ ꯃꯌꯥꯝ ꯑꯃꯁꯨ ꯇꯧꯔꯒ ꯆꯠꯂꯤꯀꯣ꯫ ꯑꯩꯈꯣꯏꯒꯤ ꯂꯥꯈꯄꯇꯤ ꯗꯤꯗꯤ ꯀꯥꯏꯅꯀꯣ, ꯍꯧꯖꯤꯛ ꯑꯩꯈꯣꯏꯒꯤ ꯅꯦꯁꯅꯦꯜ ꯔꯨꯔꯦꯜ ꯂꯥꯏꯚꯂꯤꯍꯨꯗ ꯃꯤꯁꯟꯀꯣ, ꯁꯦꯜꯐ ꯍꯦꯜꯞ ꯒ꯭ꯔꯨꯞꯁꯤꯡꯒꯤ ꯃꯈꯥꯗ ꯂꯥꯈꯄꯇꯤ ꯗꯤꯗꯤꯒ ꯍꯥꯏꯁꯦ ꯑꯩꯈꯣꯏꯒꯤ ꯀꯩꯅꯣꯅꯦꯕ, ꯆꯍꯤ ꯑꯃꯗ ꯂꯨꯄꯥ ꯂꯥꯈ 1 ꯑꯥꯔꯟ ꯇꯧꯕ ꯉꯝꯕ ꯑꯗꯨꯒꯨꯝꯕ ꯅꯨꯄꯤꯁꯤꯡ ꯄꯨꯊꯣꯛꯄꯀꯣ, ꯁꯤ ꯂꯥꯈꯄꯇꯤ ꯗꯤꯗꯤ ꯀꯥꯏꯅ ꯃꯥꯅ ꯇꯣꯉꯥꯟ ꯇꯣꯉꯥꯟꯕ ꯁ꯭ꯀꯤꯝ ꯃꯌꯥꯝ ꯑꯃ ꯂꯥꯛꯏꯀꯣ꯫ ꯁꯤꯒꯤ ꯁ꯭ꯀꯤꯝꯁꯤꯡꯁꯤꯁꯨ ꯍꯧꯖꯤꯛ ꯂꯣꯏꯅ ꯆꯠꯅꯔꯒ ꯂꯩꯔꯤꯕꯅꯦꯕ꯫ ꯁꯤꯒꯤ ꯁ꯭ꯀꯤꯝ ꯃꯌꯥꯝ ꯆꯠꯅꯔꯤꯕ ꯑꯩꯈꯣꯏꯒꯤ ꯁꯨꯀꯟꯌꯥ ꯁꯃ꯭ꯔꯤꯙꯤ ꯌꯣꯖꯅꯥ, ꯑꯗꯒꯤꯗꯤ ꯄ꯭ꯔꯙꯥꯟ ꯃꯟꯇ꯭ꯔꯤ ꯎꯖ꯭ꯋꯂꯥ ꯌꯣꯖꯅꯥ ꯀꯥꯏꯅ ꯑꯩꯈꯣꯏ ꯅꯨꯄꯤꯁꯤꯡꯁꯤꯗ ꯒ꯭ꯌꯥꯁ ꯐ꯭ꯔꯤꯗꯀꯣ, ꯅꯨꯄꯤꯁꯤꯡꯁꯤꯒꯤ ꯍꯦꯜꯊ, ꯑꯗꯒꯤꯗꯤ ꯃꯥꯒꯤ, ꯀꯩ ꯍꯥꯏꯇꯥꯔꯦ, ꯅꯨꯄꯤꯁꯤꯡꯁꯤꯅ ꯊꯕꯛ ꯇꯧꯕꯗ ꯀꯣꯝꯅꯅꯕ ꯍꯥꯏꯗꯅ ꯑꯩꯈꯣꯏꯒꯤ ꯎꯖꯥꯂꯥ ꯌꯣꯖꯅꯥꯒꯤ ꯃꯈꯥꯗ ꯑꯩꯈꯣꯏꯒꯤ ꯒ꯭ꯌꯥꯁ ꯃꯌꯥꯝ ꯑꯃ ꯐ꯭ꯔꯤꯗ ꯄꯤꯗꯅ ꯁꯨꯃꯥꯏꯅ ꯃꯊꯪ ꯃꯊꯪ ꯅꯨꯄꯤꯁꯤꯡꯒꯤ ꯇꯧꯔꯛꯏꯅꯦ꯫ ꯁꯤꯒꯤ ꯁ꯭ꯀꯤꯝꯁꯤꯡꯁꯤꯒꯤ ꯃꯌꯥꯝꯁꯤꯒꯤ ꯃꯊꯛꯇ ꯑꯃꯨꯛ ꯃꯅꯤꯄꯨꯔꯒꯤ ꯑꯣꯏꯅ ꯑꯩꯈꯣꯏꯒꯤ ꯑꯣꯏꯔꯛꯏꯕ ꯐꯤꯕꯝꯁꯤꯗ ꯅꯨꯄꯤꯁꯤꯡꯁꯤꯗ ꯈꯔ ꯁꯄꯣꯔꯠ ꯇꯧꯕ ꯉꯝꯅꯅꯕ ꯍꯥꯏꯅ ꯁꯤꯒꯤ ꯁꯦꯟꯐꯝꯁꯤꯃ, 350 ꯀ꯭ꯔꯣꯔꯒꯤ ꯁꯦꯟꯐꯝꯁꯤꯃ ꯄꯤꯔꯛꯄꯁꯦ, ꯁꯤꯗꯩꯁꯤꯗ ꯑꯩꯈꯣꯏꯅ ꯅꯨꯄꯤ ꯑꯃꯃꯝꯗ ꯂꯨꯄꯥ 10,000 10 ꯀꯥꯟꯅꯕ ꯐꯪꯍꯜꯂꯒꯗꯤ ꯅꯨꯄꯤ ꯂꯥꯈ 3.5ꯗꯤ ꯀꯥꯟꯅꯕꯁꯤ ꯐꯪꯉꯒꯅꯤ ꯍꯥꯏꯅ ꯑꯔꯣꯏꯕꯅꯤ ꯏꯆꯦ, ꯑꯍꯥꯟꯕ ꯔꯥꯎꯟꯒꯤ ꯍꯥꯏꯔꯤꯕ ꯄꯣꯠꯁꯤ ꯀꯔꯝꯕ ꯃꯇꯝꯗꯒꯤ ꯏꯝꯄ꯭ꯂꯤꯃꯦꯟꯇꯦꯁꯟ ꯍꯧꯒꯗꯧꯔꯤ? ꯃꯁꯤꯒꯤ ꯑꯩꯈꯣꯏꯒꯤ ꯇꯥꯏꯝ ꯍꯧꯖꯤꯛ ꯍꯧꯖꯤꯛꯃꯛ ꯑꯩꯈꯣꯏꯒꯤ ꯑꯦꯁꯦꯝꯕ꯭ꯂꯤ ꯁꯦꯁꯟ ꯐꯝꯕ ꯍꯧꯈ꯭ꯔꯦꯀꯣ꯫ ꯑꯩꯈꯣꯏ ꯑꯦꯁꯦꯝꯕ꯭ꯂꯤ ꯁꯦꯁꯟꯁꯦ ꯑꯩꯈꯣꯏꯒꯤ ꯁꯚꯦꯟ ꯁꯦꯁꯟ ꯂꯩꯗꯣꯏꯅꯤꯀꯣ꯫ ꯁꯤ ꯂꯣꯏꯔꯕ ꯃꯇꯨꯡꯗ ꯑꯩꯈꯣꯏꯒꯤ ꯀꯦꯕꯤꯅꯦꯠ ꯐꯝꯃꯒ ꯃꯁꯤ ꯀꯔꯝꯕ ꯃꯇꯝꯗꯒꯤ ꯏꯝꯄ꯭ꯂꯤꯃꯦꯟ ꯇꯧꯒꯅꯤ ꯈꯣꯠꯀꯅꯤ ꯍꯥꯏꯕꯗꯨꯒꯤꯗꯤ ꯆꯞ ꯆꯥꯕ ꯑꯃ ꯊꯣꯛꯂꯛꯈꯤꯅꯤ꯫ ꯇꯧꯕꯇꯕꯨ ꯆꯍꯤꯁꯤꯒꯤ ꯃꯅꯨꯡꯗꯗꯤ ꯑꯩꯈꯣꯏꯒꯤ ꯄꯨꯝꯅꯃꯛ ꯕꯦꯅꯤꯐꯤꯁꯔꯤꯁꯤꯡꯗ ꯂꯣꯏꯒꯅꯤ, ꯂꯣꯏꯒꯅꯤ, ꯂꯣꯏꯒꯅꯤ꯫ ꯑꯣꯀꯦ, ꯑꯣꯀꯦ, ꯊꯥꯒꯠꯆꯔꯤ꯫ ꯑꯩ ꯃꯊꯪꯁꯤ ꯑꯣꯖꯥ ꯆꯤꯡꯂꯦꯟꯗ ꯂꯥꯛꯆꯒꯦ꯫ ꯑꯣꯖꯥ ꯆꯤꯡꯂꯦꯟ, ꯃꯔꯨꯑꯣꯏꯅ ꯍꯧꯖꯤꯛ ꯂꯥꯛꯏꯕ ꯋꯥꯐꯝꯗꯤ ꯑꯩꯈꯣꯏꯒꯤ 350 ꯀ꯭ꯔꯣꯔꯁꯤꯅ ꯑꯩꯈꯣꯏꯒꯤ ꯃꯤꯑꯣꯏ ꯅꯨꯄꯤ ꯂꯥꯈ 3.5ꯗ ꯀꯥꯟꯅꯕ ꯐꯪꯍꯟꯕꯒꯤ ꯄꯥꯟꯗꯝꯅꯤ꯫ ꯇꯁꯦꯡ ꯇꯁꯦꯡꯅ ꯃꯁꯤ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯅꯨꯄꯤ ꯑꯃꯃꯝꯗ ꯑꯩꯈꯣꯏꯒꯤ 10,000 10 ꯐꯪꯍꯟꯕ ꯍꯥꯏꯇꯥꯔꯦ, ꯄꯨꯟꯅ ꯂꯥꯈ 3.5ꯁꯤ ꯃꯅꯨꯡꯗ꯫ ꯇꯁꯦꯡꯅ ꯑꯁꯤ ꯑꯃꯔꯣꯝꯗ ꯌꯥꯝꯅ ꯐꯕ ꯈꯣꯡꯊꯥꯡ ꯑꯃꯗꯤ ꯑꯣꯏ꯫ ꯑꯗꯨꯕꯨ ꯍꯧꯖꯤꯛ ꯂꯥꯛꯏꯕ ꯋꯥꯐꯝꯗꯤ ꯑꯩꯈꯣꯏ ꯏꯀꯣꯅꯣꯃꯤꯛ ꯄꯣꯏꯟ ꯑꯣꯐ ꯚ꯭ꯌꯨꯗ ꯌꯦꯡꯕ ꯀꯥꯟꯗ ꯑꯁꯤꯒꯨꯝꯂꯕ ꯏꯅꯤꯁꯤꯌꯦꯇꯤꯞꯁꯤꯅ, ꯑꯁꯤꯒꯨꯝꯕ ꯐꯟꯗꯤꯡꯁꯤꯅ, ꯄꯥꯏꯈꯠꯂꯤꯕ ꯁ꯭ꯇꯦꯞꯁꯤꯅ ꯇꯁꯦꯡ ꯇꯁꯦꯡꯅ ꯅꯨꯄꯤꯁꯤꯡꯁꯤ ꯃꯣꯏꯒꯤ ꯁꯦꯜ ꯊꯨꯝꯒꯤ ꯐꯤꯕꯝꯗ ꯃꯈꯣꯏꯁꯤ ꯈꯨꯗꯣꯡꯆꯥꯕ ꯍꯦꯟꯅ ꯄ꯭ꯔꯃꯣꯠ ꯇꯧꯕ ꯉꯝꯕ, ꯑꯩꯈꯣꯏꯒꯤ ꯃꯅꯤꯄꯨꯔꯒꯤ ꯑꯣꯏꯕ ꯁꯦꯜ ꯊꯨꯝꯒꯤ ꯐꯤꯕꯝ ꯐꯒꯠꯄ ꯉꯝꯒꯗ꯭ꯔꯥ? ꯃꯁꯤꯅ ꯀꯔꯝꯕ ꯃꯑꯣꯡꯗ ꯐꯒꯠꯍꯟꯕ ꯉꯝꯒꯗꯧꯔꯤ? ꯇꯁꯦꯡ ꯇꯁꯦꯡꯅ ꯃꯁꯤ ꯑꯩꯈꯣꯏꯒꯤ ꯅꯨꯄꯤꯁꯤꯡꯕꯨ ꯍꯦꯟꯅ ꯌꯣꯛꯈꯠꯅꯅꯕ, ꯅꯨꯄꯤꯁꯤꯡꯒꯤ ꯁꯦꯜ ꯊꯨꯝꯒꯤ ꯐꯤꯕꯝ ꯐꯒꯠꯅꯕꯅꯤ ꯍꯥꯏꯅ ꯂꯧꯈꯠꯂꯤꯕ ꯈꯣꯡꯊꯥꯡꯁꯤ ꯃꯥꯏ ꯄꯥꯛꯀꯅꯤ ꯍꯥꯏꯅ ꯂꯧꯕ꯭ꯔꯥ? ꯀꯃꯥꯏꯅ ꯊꯝꯕꯤꯅꯤꯡꯉꯤ, ꯑꯣꯖꯥꯁꯤꯡ? ꯍꯣꯏ, ꯑꯩꯈꯣꯏꯒꯤ ꯌꯥꯝ ꯀꯨꯞꯅ ꯑꯩꯈꯣꯏꯒꯤ ꯌꯦꯡꯉꯒꯕꯨꯗꯤ ꯑꯩꯈꯣꯏ ꯃꯅꯤꯄꯨꯔꯒꯤꯁꯤ ꯑꯩꯈꯣꯏꯒꯤ ꯇꯨꯔꯒ ꯂꯩꯔꯕ ꯁꯦꯟꯃꯤꯠꯂꯣꯟꯅꯦꯕ꯫ ꯇꯨꯔꯒ ꯂꯩꯔꯕ ꯁꯦꯟꯃꯤꯠꯂꯣꯟꯁꯤꯗꯗꯤ ꯑꯩꯈꯣꯏꯒꯤ ꯃꯈꯜ ꯃꯈꯥ ꯀꯌꯥꯒꯤ ꯈꯣꯡꯊꯥꯡ ꯃꯌꯥꯝ ꯂꯧꯈꯠꯄ ꯌꯥꯝ ꯃꯊꯧꯗꯤ ꯇꯥꯕ꯫ ꯑꯗꯨꯕꯨ ꯃꯁꯤꯅ ꯑꯩꯈꯣꯏꯒꯤ ꯈꯨꯗꯛꯀꯤ ꯑꯣꯏꯕ ꯔꯤꯂꯤꯐ, ꯍꯥꯏꯗꯤ ꯑꯩꯈꯣꯏ ꯐꯥꯔꯁ ꯑꯦꯗ ꯄꯤꯕꯗꯁꯨ ꯈꯨꯗꯛꯀꯤ ꯑꯣꯏꯅꯗꯤ ꯑꯗꯨꯝ ꯐꯥꯔꯁ ꯑꯦꯗꯁꯤ ꯗꯔꯀꯥꯔ ꯂꯩꯗꯅ, ꯑꯗꯨꯒ ꯑꯃꯨꯛ ꯃꯈꯥ ꯇꯥꯅ ꯑꯃꯨꯛ ꯐꯥꯔꯁ ꯑꯦꯗꯇꯨ ꯄꯤꯔ ꯃꯇꯨꯡꯗ ꯀꯔꯤ ꯇꯧꯒꯗꯒꯦ ꯍꯥꯏꯗꯨꯗꯤ ꯑꯃꯨꯛ ꯑꯗꯨꯅ ꯑꯃꯨꯛ ꯇꯣꯉꯥꯜꯂꯦ꯫ ꯑꯣꯀꯦ꯫ ꯑꯗꯨꯅ ꯃꯁꯤ ꯏꯂꯦꯛꯁꯟꯒ ꯃꯔꯤ ꯂꯩꯅꯗꯕ꯭ꯔꯥ ꯍꯥꯏꯅ ꯉꯁꯥꯏ ꯍꯪꯈꯤꯕꯗꯨꯃ ꯑꯩꯅ ꯑꯃꯨꯛ ꯈꯨꯝꯅꯤꯡꯕ꯫ ꯍꯥꯏꯕꯤꯌꯨ, ꯑꯣꯖꯥ꯫ ꯑꯩꯈꯣꯏꯒꯤ ꯏꯂꯦꯛꯁꯟ ꯃꯃꯥꯡꯗ ꯄꯨꯊꯣꯛꯄ ꯑꯩꯈꯣꯏ ꯕꯖꯦꯠ ꯈꯨꯗꯤꯡꯃꯛꯁꯤ ꯏꯂꯦꯛꯁꯟꯒ ꯍꯛꯊꯦꯡꯅꯅ ꯑꯗꯨꯝ ꯃꯔꯤ ꯂꯩꯅꯅꯦꯕ꯫ ꯑꯣꯀꯦ꯫ ꯑꯗꯨꯗꯤ ꯑꯩꯈꯣꯏꯒꯤ BJPꯒꯤ ꯋꯥ ꯅꯠꯇꯦ, ꯀꯣꯡꯒ꯭ꯔꯦꯁꯀꯤ ꯋꯥ ꯅꯠꯇꯦ, ꯑꯃꯒꯤ ꯋꯥ ꯅꯠꯇꯦ, ꯑꯗꯨꯗꯤ ꯑꯗꯨꯝ ꯑꯣꯏꯅꯤ꯫ ꯑꯗꯨ ꯑꯣꯏꯔꯛꯇ꯭ꯔꯒꯗꯤ ꯑꯗꯨꯝ ꯇꯨꯗꯣꯏꯅꯤ ꯑꯗꯨꯁꯨ꯫ ꯍꯥꯏꯗꯤ ꯑꯣꯏꯍꯧꯗ꯭ꯔꯒꯗꯤ ꯏꯂꯦꯛꯁꯟꯗꯨ ꯇꯨꯗꯣꯏꯅꯦꯕ꯫ ꯃꯔꯝꯗꯤ ꯀꯔꯝꯕ ꯑꯩꯈꯣꯏꯒꯤ ꯃꯥꯒꯤ ꯚꯣꯇꯔꯁꯤꯡꯅ ꯑꯦꯛꯁꯄꯦꯛꯇꯦꯁꯟ, ꯍꯥꯏꯗꯤ ꯍꯌꯦꯡꯗꯤ ꯍꯦꯛꯇ ꯑꯑꯣꯛ ꯑꯊꯣꯝ ꯇꯧꯅꯔꯛꯀꯅꯤ, ꯉꯁꯥꯏꯒꯤ ꯃꯥꯏꯀ꯭ꯔꯣꯐꯣꯟꯁꯤ ꯆꯥꯎꯔ ꯆꯥꯎꯔꯕ ꯚꯣꯂꯨꯝꯁꯤ ꯂꯩꯈꯠꯅꯔꯒ ꯃꯗꯨꯗꯩꯗꯨ ꯉꯁꯥꯏꯒꯤ ꯂꯥꯎꯅꯔꯛꯄ ꯃꯌꯥꯝꯁꯤꯗ ꯑꯍꯤꯡ ꯅꯨꯡꯊꯤꯟ ꯇꯨꯝꯅꯔꯣꯏꯗꯣꯔꯤꯅꯦꯕ, ꯅꯠꯇ꯭ꯔꯥꯀꯣ? ꯃꯗꯨꯗ ꯉꯁꯥꯏꯒꯤ ꯇꯧꯈꯤꯕ ꯇꯧꯈꯤꯗꯕ ꯃꯌꯥꯝꯁꯤ ꯇꯧꯅꯔꯛꯀꯗꯣꯏꯅꯤ, ꯃꯌꯥꯝꯁꯤ ꯍꯨꯟꯅꯔꯛꯀꯗꯣꯏꯅꯤ, ꯂꯥꯎꯅꯔꯛꯀꯗꯣꯏꯅꯤ꯫ ꯃꯁꯤꯗꯩꯗ ꯃꯗꯨꯗ ꯑꯆꯧꯕ ꯄꯥꯎꯈꯨꯝ ꯑꯃ ꯌꯥꯝ ꯃꯊꯧ ꯇꯥꯏꯌꯦꯕ꯫ ꯑꯗꯨꯅ ꯍꯧꯖꯤꯛ ꯃꯅꯤꯄꯨꯔꯒꯤ ꯂꯩꯔꯤꯕ ꯑꯩꯈꯣꯏꯒꯤ ꯐꯤꯕꯝꯁꯤꯗꯗꯤ ꯌꯥꯝꯅ ꯃꯤꯁꯤꯡꯁꯤ ꯈꯝ ꯊꯦꯡꯅ ꯋꯥꯔꯕꯅꯤꯅ ꯁꯤꯗꯗꯤ ꯑꯩꯈꯣꯏ ꯂꯨꯄꯥ 50 ꯐꯥꯎ ꯃꯔꯨ ꯑꯣꯏꯕꯁꯦ ꯀꯌꯥꯝ ꯁꯥꯊꯤꯅ ꯑꯣꯏꯔꯛꯀꯦꯕꯨ? ꯍꯟꯗꯛꯀꯤ ꯌꯥꯎꯁꯪꯗꯨꯗ ꯑꯩꯈꯣꯏꯒꯤ ꯀ꯭ꯌꯨ ꯂꯦꯡꯈꯤꯕꯒꯤ ꯄꯥꯎ ꯌꯥꯝ ꯇꯥꯏꯌꯦꯕ, ꯚꯥꯏꯔꯦꯜ ꯆꯠꯇꯅ꯫ ꯍꯥꯏꯗꯤ ꯑꯩꯈꯣꯏꯒꯤ ꯅꯥꯀꯟ ꯊꯦꯡ ꯂꯥꯛꯄꯁꯦ ꯂꯨꯄꯥ 50 50 ꯈꯛꯇꯪ ꯄꯤꯕꯗꯐꯥꯎꯗ ꯃꯤꯁꯤ ꯀ꯭ꯔꯤꯛ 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 ꯑꯩꯈꯣꯏ ꯏꯟꯅꯕꯒꯤ ꯐꯤꯕꯝ ꯑꯃ ꯂꯩꯇ꯭ꯔꯥ? ꯃꯔꯨꯑꯣꯏꯅ ꯑꯩꯈꯣꯏ ꯅꯨꯄꯤ ꯃꯌꯥꯝꯁꯦ ꯌꯥꯝ ꯏꯟꯅꯩꯀꯣ꯫ ꯑꯗꯨꯅ ꯍꯧꯖꯤꯛꯇꯤ ꯂꯨꯄꯥ 5 ꯑꯣꯏꯔꯁꯨ, 10 ꯑꯣꯏꯔꯁꯨ ꯃꯗꯨꯒꯤ ꯃꯔꯨ ꯑꯣꯏꯔꯛꯄ꯫ ꯁꯦ ꯑꯩꯅ ꯃꯃꯥꯡꯗ ꯍꯥꯏꯖꯈꯤꯗꯨꯅꯤ, ꯑꯩꯈꯣꯏꯒꯤ ꯏꯚꯟ ꯑꯥꯔꯇꯤꯁꯁꯤꯡ ꯂꯤꯂꯥ ꯆꯠꯂꯛꯇꯕ, ꯑꯗꯩ ꯍꯔꯥꯎ ꯀꯨꯝꯍꯩ ꯊꯤꯡꯕ, ꯁꯤꯒꯨꯝꯕ ꯃꯌꯥꯝꯁꯤꯅ ꯃꯔꯝ ꯑꯣꯏꯗꯨꯅ ꯃꯁꯤꯗ ꯑꯩꯈꯣꯏꯒꯤ ꯇꯁꯦꯡꯅꯃꯛꯀꯤ ꯑꯩꯈꯣꯏꯒꯤ ꯂꯤꯂꯥ ꯌꯥꯎꯖꯔꯨꯕ, ꯐꯤꯂꯝ ꯀꯨꯝꯖꯔꯨꯕ, ꯏꯁꯩ ꯇꯧꯖꯔꯨꯕ ꯃꯌꯥꯝꯗꯤ ꯉꯁꯥꯏꯒꯤ ꯃꯥꯏ ꯃꯥꯏ ꯈꯨꯠꯂꯥꯏ ꯐꯥꯎꯗ ꯑꯩꯈꯣꯏ ꯕꯟꯙꯥꯟ ꯊꯝꯃꯛꯄ ꯌꯥꯎ, ꯑꯗꯩ ꯌꯣꯟꯕ ꯌꯥꯎ, ꯑꯗꯒꯤ ꯑꯩꯈꯣꯏꯒꯤ ꯃꯥꯒꯤ ꯉꯁꯥꯏꯒꯤ ꯆꯠꯀꯗꯕ, ꯍꯥꯏꯗꯤ ꯃꯥꯒꯤ ꯄ꯭ꯔꯣꯐꯦꯁꯟꯗꯨꯗꯒꯤ ꯂꯥꯞꯊꯣꯛꯑꯀꯥꯟꯗ ꯃꯥꯒꯤ ꯏ ꯔꯤꯛꯁꯣ ꯊꯧꯕ ꯌꯥꯎ, ꯑꯗꯒꯤ ꯑꯩꯈꯣꯏꯒꯤ ꯉꯁꯥꯏꯒꯤ ꯀꯩꯊꯦꯜꯗ ꯊꯣꯛꯑꯒ ꯐꯝꯕ ꯌꯥꯎ, ꯃꯑꯣꯟ ꯃꯑꯣꯟ ꯇꯧꯅꯔꯛꯑꯕꯅꯦ꯫ ꯑꯗꯨꯅ ꯑꯩꯈꯣꯏꯗ ꯌꯥꯝꯅ ꯃꯔꯨ ꯑꯣꯏꯔꯤꯁꯤ ꯁꯤꯒꯨꯝꯕ ꯃꯇꯝꯗꯗꯤ ꯑꯩꯈꯣꯏꯅ ꯈꯨꯗꯛꯀꯤ ꯑꯣꯏꯅ ꯑꯩꯈꯣꯏꯒꯤ ꯃꯤꯌꯥꯝꯗꯒꯤ ꯑꯩꯈꯣꯏꯒꯤ ꯗꯤꯃꯥꯟꯁꯤ ꯂꯩꯔꯛꯇ꯭ꯔꯕ, ꯏꯀꯣꯅꯣꯃꯤꯁꯤ ꯗꯤꯃꯥꯟ ꯂꯩꯔꯛꯇꯕ, ꯑꯆꯧꯕ ꯗꯤꯃꯥꯟꯒꯤ ꯏꯁꯨ ꯑꯃ ꯂꯩꯔꯛꯄ, ꯍꯥꯏꯗꯤ ꯄꯔꯆꯦꯖꯤꯡ ꯄꯥꯋꯔ ꯀꯦꯄꯥꯁꯤꯇꯤ, ꯃꯤꯒꯤ ꯂꯩꯕ ꯉꯝꯕꯒꯤ ꯁꯛꯇꯤꯁꯤ ꯂꯩꯔꯛꯇ꯭ꯔꯕ, ꯑꯗꯨꯅ ꯀꯩꯊꯦꯜꯁꯤ ꯊꯣꯡ ꯂꯣꯜꯂꯛꯑꯕ꯫ ꯑꯗꯣ ꯀꯔꯤꯒꯨꯝꯕ ꯍꯥꯡꯉꯒꯁꯨ, ꯗꯨꯀꯥꯟ ꯍꯥꯡꯉꯒꯁꯨ ꯑꯩꯈꯣꯏ ꯄꯣꯠ ꯁꯤꯠꯂꯛꯇꯕꯗꯒꯤ ꯑꯩꯈꯣꯏꯒꯤ ꯗꯨꯀꯥꯟꯗꯨ ꯉꯁꯥꯏꯒꯤ ꯊꯥꯗꯣꯛꯑꯝꯕ, ꯑꯗꯨꯝ ꯃꯗꯨ ꯑꯩꯈꯣꯏꯒꯤ ꯊꯣꯡ ꯊꯤꯡꯕ ꯍꯥꯏꯇꯥꯔꯦꯀꯣ꯫ ꯑꯗꯒꯤ ꯑꯃꯨꯛ ꯍꯥꯟꯅ ꯑꯩꯈꯣꯏ ꯈꯤꯇꯪ ꯈꯤꯇꯪ ꯏꯟꯗꯁꯇ꯭ꯔꯤ ꯃꯆꯥ ꯃꯆꯥ ꯇꯧꯖꯔꯝꯕ ꯃꯌꯥꯝꯗꯨꯁꯨ ꯊꯕꯛ ꯂꯧꯊꯣꯔꯛꯄ, ꯑꯗꯒꯤ ꯃꯥꯒꯤ ꯍꯥꯡꯕ ꯉꯝꯃꯛꯇꯕ, ꯂꯣꯟ ꯁꯤꯡꯕ ꯉꯝꯃꯛꯇꯕ, ꯑꯗꯨꯅ ꯉꯁꯥꯏꯒꯤ ꯃꯀꯣꯛꯇ ꯃꯈꯨꯠ ꯍꯥꯞꯄ ꯀꯥꯟꯗ ꯉꯁꯥꯏꯒꯤ ꯃꯥꯒꯤ ꯂꯩꯔꯤꯕ ꯌꯨꯅꯤꯠꯇꯨ ꯌꯣꯜꯂꯛꯄ, ꯑꯗꯒꯤ ꯂꯧ ꯏꯪꯈꯣꯜ ꯌꯣꯜꯂꯛꯄ, ꯌꯨꯝ ꯌꯥꯎꯅ ꯌꯣꯜꯂꯛꯄ, ꯌꯣꯟꯕꯒꯤ ꯄꯥꯎꯁꯦ ꯌꯥꯝ ꯇꯣꯏ ꯇꯥꯔꯝꯒꯅꯤ ꯍꯧꯖꯤꯛ꯫ ꯑꯗꯣ ꯁꯤꯗ, ꯁꯤ ꯃꯇꯥꯡꯁꯤꯗꯅꯦ ꯑꯣꯖꯥ ꯂꯥꯛꯆꯅꯤꯡꯉꯤꯁꯦ꯫ ꯃꯤꯑꯣꯏꯁꯤ ꯌꯥꯝ ꯋꯥꯔꯕꯅꯤꯅ, ꯁꯦꯜ ꯊꯨꯝꯒꯤ ꯐꯤꯕꯝꯁꯦ ꯑꯗꯨꯛꯀꯤ ꯃꯇꯤꯛ ꯁꯣꯠꯊꯔꯕ ꯇꯥꯏꯃꯤꯡ ꯑꯃ ꯑꯣꯏꯕꯅꯤꯅ, ꯑꯩꯈꯣꯏꯒꯤ 10,000 ꯑꯦꯀꯥꯎꯟꯗ, ꯃꯥꯏ ꯃꯥꯏ ꯈꯨꯊꯥꯡꯗ ꯅꯨꯄꯤꯁꯤꯡꯒꯤ ꯑꯦꯀꯥꯎꯟꯗ ꯆꯪꯉꯛꯄ ꯍꯥꯏꯕꯁꯤ ꯌꯥꯝꯅ ꯐꯕ, ꯌꯥꯝꯅ ꯅꯨꯡꯉꯥꯏꯕ ꯑꯃꯗꯤ ꯑꯣꯏꯒꯗꯣꯏꯅꯤ꯫ ꯑꯗꯨꯕꯨ ꯇꯁꯦꯡꯅ 10,000 ꯄꯤꯔꯛꯄꯁꯤꯅ ꯑꯩꯈꯣꯏꯒꯤ ꯂꯩꯇ ꯂꯥꯏꯔꯗ ꯁꯤꯅ ꯊꯣꯛꯈꯤꯕ ꯇꯥꯔꯒꯗꯤ ꯉꯁꯥꯏꯒꯤ ꯊꯝꯂꯤꯕ ꯄꯥꯟꯗꯝ, ꯅꯨꯄꯤꯁꯤꯡꯒꯤ ꯁꯦꯜ ꯊꯨꯝꯒꯤ ꯐꯤꯕꯝ ꯐꯒꯠꯍꯟꯒꯅꯤ, ꯅꯨꯄꯤꯁꯤꯡꯒꯤ ꯋꯦꯜꯐꯦꯌꯔ ꯑꯣꯏꯍꯟꯒꯅꯤ ꯍꯥꯏꯕ ꯄꯣꯠꯁꯤ ꯀꯥꯟꯅꯕ ꯏꯐꯪ ꯐꯪꯉꯣꯏꯗ꯭ꯔꯥ ꯍꯥꯏꯕ ꯀꯣꯏꯁꯟ ꯑꯃ ꯊꯣꯔꯛꯏ꯫ ꯑꯗꯨꯅ ꯁꯤꯒꯤꯁꯦ ꯀꯔꯝꯕ ꯃꯑꯣꯡꯗ ꯁꯤꯖꯤꯟꯅꯔꯒꯗꯤ, ꯀꯔꯝꯕ ꯃꯑꯣꯡꯗ ꯑꯩꯈꯣꯏꯒꯤ ꯒꯚꯔꯟꯃꯦꯟꯠꯅ ꯏꯝꯄ꯭ꯂꯤꯃꯦꯟꯠ ꯇꯧꯔꯒꯗꯤ ꯍꯦꯟꯅ ꯊꯝꯂꯤꯕ ꯄꯥꯟꯗꯝ, ꯑꯩꯈꯣꯏꯒꯤ ꯅꯨꯄꯤꯁꯤꯡꯒꯤ ꯆꯥꯎꯈꯠ ꯊꯧꯔꯥꯡ ꯑꯣꯏꯕ ꯌꯥꯕ ꯃꯑꯣꯡꯗ ꯑꯣꯏꯕ ꯌꯥꯒꯗꯒꯦ ꯍꯥꯏꯕ ꯀꯣꯏꯁꯟꯗꯨꯅꯤ, ꯑꯣꯖꯥ꯫ ꯍꯧꯖꯤꯛꯀꯤꯗꯤ ꯍꯣꯏ, ꯑꯗꯨꯒꯤꯗꯃꯛꯇꯗꯤ ꯑꯩꯈꯣꯏꯒꯤ ꯇꯣꯉꯥꯟꯕ ꯉꯁꯥꯏꯒꯤ ꯐꯖꯅ ꯄꯣꯂꯤꯁꯤꯗ ꯔꯤꯐ꯭ꯂꯦꯛ ꯇꯧꯔꯒ ꯇꯧꯕ ꯌꯥꯏ꯫ ꯑꯗꯣ ꯍꯧꯖꯤꯛꯀꯤꯗꯤ ꯅꯪꯒꯤ ꯑꯩꯈꯣꯏꯁꯤ ꯁꯤꯟꯅꯅꯤꯡꯕ ꯃꯑꯣꯡꯗ ꯁꯤꯖꯤꯟꯅꯕꯗ ꯊꯝꯕ ꯃꯇꯝꯗ, ꯅꯪꯅ ꯐꯅꯌꯥꯝ ꯍꯥꯏꯔꯁꯨ ꯑꯩꯈꯣꯏ ꯂꯣꯟ ꯂꯧꯕ ꯃꯇꯝꯗꯁꯨ ꯍꯧꯖꯤꯛ ꯍꯧꯖꯤꯛꯀꯤ ꯃꯥꯒꯤ ꯑꯅꯥ ꯂꯥꯏꯌꯦꯡꯒꯤ, ꯍꯧꯖꯤꯛ ꯍꯧꯖꯤꯛ ꯃꯥꯒꯤ ꯃꯆꯥꯒꯤ ꯑꯩꯈꯣꯏꯒꯤ ꯃꯤꯡ ꯆꯟꯕꯒꯤ, ꯚꯦꯟꯒꯤ ꯚꯔꯥ ꯄꯤꯕꯒꯤ ꯑꯗꯨꯝ ꯁꯤꯖꯤꯟꯅꯔꯛꯀꯅꯦꯕ꯫ ꯑꯗꯨꯝ ꯁꯤꯗꯤ ꯑꯩꯈꯣꯏ ꯂꯣꯟ ꯃꯌꯥꯝ ꯁꯤꯡꯕ ꯉꯝꯗ꯭ꯔꯤꯁꯤꯁꯨ ꯉꯁꯥꯏꯒꯤ ꯃꯐꯝ ꯆꯥꯕ ꯃꯐꯝꯗꯨ ꯁꯤꯖꯤꯟꯅꯗꯕ꯫ ꯑꯗꯒꯤ ꯑꯃꯨꯛ ꯆꯥꯎꯅ ꯂꯧꯔꯦ ꯈꯜꯂꯀꯥꯟꯗꯅ ꯍꯧꯖꯤꯛ ꯃꯅꯤꯄꯨꯔꯒꯤ ꯂꯩꯔꯤꯕ ꯁꯤꯆꯨꯋꯦꯁꯟ ꯃꯌꯥꯝꯁꯤꯗꯩꯗ ꯊꯣꯡ ꯈꯤꯇꯪ ꯍꯥꯡꯕ ꯃꯇꯝꯗ ꯑꯩꯈꯣꯏ ꯉꯁꯥꯏꯒꯤ ꯂꯨꯄꯥ 50 ꯄꯤꯌꯨ, 100 ꯄꯤꯌꯨ, 200 ꯄꯤꯌꯨ, ꯑꯗꯩ ꯁꯨꯝ ꯁꯨꯝ ꯋꯥꯡꯈꯠꯂꯛ, ꯁꯨꯝ ꯋꯥꯡꯈꯠꯂꯛꯇꯅ ꯉꯁꯥꯏꯒꯤ ꯏꯔꯣꯏ ꯂꯣꯏꯕꯗꯗꯤ ꯉꯁꯥꯏ ꯃꯥꯁꯨ ꯆꯦꯟꯈꯤꯕꯒꯤ ꯐꯤꯕꯝ ꯂꯩꯕꯒꯤ ꯄꯥꯎ ꯌꯥꯝ ꯇꯥꯔꯝꯒꯅꯦꯕ꯫ ꯑꯗꯨꯅ ꯍꯧꯖꯤꯛꯇꯤ ꯀꯩꯅꯣ ꯍꯥꯏꯗ ꯃꯈꯨꯠꯇ ꯄꯩꯁꯥ ꯈꯔ ꯁꯤꯟꯅꯕꯒꯤ ꯃꯊꯧꯗꯨꯗꯤ ꯌꯥꯝ ꯇꯥꯏꯌꯦꯕ꯫ ꯁꯦ ꯑꯩꯅꯁꯨ ꯍꯟꯖꯟ ꯍꯟꯖꯟ ꯑꯩꯈꯣꯏ ꯀꯣꯚꯤꯗ ꯃꯇꯝꯗꯁꯨ ꯍꯥꯏ, ꯀꯣꯚꯤꯗ ꯃꯇꯝꯗ ꯑꯩꯈꯣꯏ ꯆꯦꯡ ꯀꯦꯖꯤꯗ, ꯆꯦꯡꯁꯨ ꯐ꯭ꯔꯤꯗ ꯌꯦꯜꯂꯛꯄ ꯃꯇꯝꯗ ꯉꯁꯥꯏꯒꯤ ꯂꯥꯏꯔ ꯏꯅꯥꯛ ꯈꯨꯟꯕ ꯂꯣꯏ ꯇꯣꯛꯑꯒ ꯍꯦꯛꯇ ꯀ꯭ꯌꯨ ꯂꯦꯡꯕ ꯌꯥꯎꯔꯤꯗꯨꯅꯤ꯫ ꯏꯚꯟ ꯄꯩꯁꯥ ꯂꯩꯕꯐꯥꯎꯗ ꯀ꯭ꯌꯨ ꯂꯦꯡꯈꯠꯂꯛꯏꯕꯅꯤ ꯅꯠꯇ꯭ꯔꯥ? ꯑꯗꯒꯤ ꯈꯤꯇꯪ ꯑꯩꯈꯣꯏ ꯂꯨꯄꯥ 2, 3 ꯄꯤꯔꯦ, 4 ꯄꯤꯔꯦ ꯍꯥꯏꯕ ꯃꯇꯝꯗ ꯑꯗꯨꯝ ꯀ꯭ꯌꯨ ꯂꯦꯡꯕꯗ ꯂꯣꯏ ꯌꯥꯎꯔꯛꯏꯗꯨꯅꯦꯕ꯫ ꯑꯗꯒꯤ ꯍꯧꯖꯤꯛ ꯅꯪ ꯍꯧꯖꯤꯛ ꯁꯟꯗꯦ ꯃꯥꯔꯀꯦꯠ ꯎꯔꯤꯕ, ꯑꯗꯒꯤ ꯉꯁꯥꯏꯒꯤ ꯑꯩꯈꯣꯏꯒꯤ ꯁꯟꯗꯦ ꯃꯥꯔꯀꯦꯠꯁꯤ ꯂꯩꯀꯥꯏ ꯈꯨꯗꯤꯡꯒꯤ ꯂꯩꯔꯦ, ꯀꯝꯃꯨꯅꯤꯇꯤ ꯍꯣꯜ ꯈꯔꯗꯤ ꯑꯩꯈꯣꯏ ꯉꯁꯥꯏ ꯁꯦꯀꯦꯟ ꯍꯦꯟ ꯉꯥꯛꯇ ꯉꯥꯏꯕ ꯌꯥꯎꯁꯜꯂꯛꯑꯦꯕꯀꯣ꯫ ꯃꯁꯤ ꯑꯩꯈꯣꯏꯒꯤ ꯉꯁꯥꯏꯒꯤ ꯑꯩꯈꯣꯏꯒꯤ ꯁꯦꯟ ꯊꯨꯝꯒꯤ ꯐꯤꯕꯝꯁꯦ ꯈꯝ ꯊꯦꯡꯅ ꯁꯣꯛꯂꯛꯄꯒꯤ ꯈꯨꯗꯝ ꯑꯃꯅꯦꯕꯀꯣ꯫ ꯑꯗꯨꯅ ꯁꯤꯒꯨꯝꯕ ꯑꯩꯈꯣꯏꯒꯤ ꯌꯥꯝ ꯁꯥꯊꯤꯅ ꯋꯥꯕ ꯃꯇꯝꯁꯤꯗ ꯑꯩꯈꯣꯏꯒꯤ ꯀꯦꯁ ꯇ꯭ꯔꯥꯟꯁꯐꯔ, ꯈꯨꯗꯛꯀꯤ ꯑꯣꯏꯕ ꯑꯩꯈꯣꯏꯒꯤ ꯃꯥꯒꯤ ꯂꯩꯕ ꯉꯝꯕꯒꯤ ꯃꯥꯒꯤ ꯐꯨꯔꯤꯠꯈꯥꯎꯗꯨꯗ, ꯄꯣꯀꯦꯠꯇꯨꯗ ꯁꯤꯅ ꯃꯑꯣꯡꯗ ꯁꯤꯖꯤꯟꯅꯖꯔꯐꯥꯎꯗ ꯃꯗꯨꯗ ꯑꯩꯈꯣꯏꯒꯤ ꯃꯇꯦꯡ ꯑꯣꯏꯅ, ꯇꯦꯡꯕꯥꯡ ꯑꯣꯏꯅ ꯄꯤꯕꯗꯨꯗꯤ ꯑꯗꯨꯗꯤ ꯌꯥꯝ ꯐꯩꯅ ꯈꯜꯂꯦꯕ꯫ ꯍꯥꯏꯗꯤ ꯃꯗꯨꯅ ꯑꯩꯈꯣꯏꯒꯤ ꯚꯣꯠꯀꯤ ꯑꯣꯏꯒꯗ꯭ꯔꯥ ꯑꯣꯏꯔꯣꯏꯗ꯭ꯔꯥ ꯑꯗꯨꯗꯤ ꯑꯗꯨꯝ ꯑꯣꯏꯗꯤ ꯑꯣꯏꯈꯤꯗꯣꯏꯅꯤ ꯚꯣꯠꯀꯤ꯫ ꯕꯤꯍꯥꯔꯗꯁꯨ ꯑꯗꯨꯝ ꯑꯣꯏꯗꯦ ꯑꯣꯏꯗꯦ ꯍꯥꯏꯔꯒ ꯑꯗꯨꯝ ꯇꯧꯈꯤꯕꯅꯤ ꯅꯠꯇ꯭ꯔꯥ? ꯑꯗꯨꯅ ꯃꯗꯨꯗꯤ ꯑꯗꯨꯝ ꯚꯣꯠ ꯍꯥꯏꯗꯤ ꯃꯥꯡꯗ ꯂꯩꯔꯕꯅꯤꯅ ꯇꯧꯅꯔꯛꯀꯗꯣꯏꯅꯤ꯫ ꯑꯗꯒꯤ ꯑꯣꯄꯣꯖꯤꯁꯟꯅꯁꯨ ꯃꯗꯨꯒꯤ ꯄꯤꯔꯤꯕꯗꯣ ꯑꯩꯈꯣꯏ ꯚꯣꯠꯀꯤꯅꯤ ꯑꯃꯨꯛ ꯍꯥꯏꯔꯛꯀꯗꯣꯏꯅꯤ꯫ ꯑꯗꯩ ꯃꯁꯤ ꯇꯧꯅꯗꯣꯏꯅꯤ꯫ ꯇꯧꯔꯒꯁꯨ ꯉꯁꯥꯏꯒꯤ ꯁꯨꯡꯄꯤ ꯄꯤꯗꯕꯗꯩꯗꯤ ꯄꯤꯕꯗꯨꯅꯗꯤ ꯀꯥꯟꯅꯩꯗꯅꯀꯣ꯫ ꯑꯣꯀꯦ꯫ ꯑꯗꯨꯅ ꯍꯥꯏꯗꯤ ꯂꯩꯔꯤꯕꯁꯤꯒꯤ ꯕꯖꯦꯠꯁꯤꯗꯩꯗ ꯑꯩꯈꯣꯏꯒꯤ ꯍꯧꯖꯤꯛꯀꯤ ꯉꯁꯤ ꯄꯨꯊꯣꯛꯈꯤꯕ ꯕꯖꯦꯠꯁꯤꯗꯩꯗ ꯁꯤ ꯅꯠꯇꯅ ꯑꯇꯣꯞꯄꯗꯤ ꯌꯦꯡꯕ ꯃꯇꯝꯗ ꯑꯇꯣꯞꯄꯗꯤ ꯌꯥꯝ ꯐꯤꯕꯝ ꯁꯣꯛꯑꯦꯕ꯫ ꯍꯥꯏꯗꯤ ꯐꯤꯕꯝ ꯁꯣꯛꯑꯦꯗꯤ ꯕꯖꯦꯠꯁꯤ ꯐꯤꯕꯝ ꯁꯣꯛꯄ ꯍꯥꯏꯗꯤ ꯌꯥꯝꯅ ꯐꯤꯕꯝꯁꯨ ꯆꯥꯔꯨꯗ꯭ꯔꯦꯀꯣ꯫ ꯑꯗꯨꯅ ꯑꯩꯈꯣꯏꯁꯤ ꯐꯤꯕꯝꯁꯨ ꯌꯥꯝ ꯁꯣꯛꯅ ꯂꯥꯛꯏꯁꯤ ꯕꯖꯦꯠꯁꯤ ꯌꯦꯡꯕ ꯃꯇꯝꯗ ꯍꯦꯛ ꯎꯕꯗ ꯅꯨꯡꯉꯥꯏꯇꯕ ꯐꯥꯎꯕꯗꯨꯃ ꯐꯥꯎꯋꯦꯕ꯫ ꯑꯗꯨꯅ ꯍꯧꯖꯤꯛꯀꯤꯗꯨ ꯌꯥꯎꯔꯝꯗꯅ ꯁꯤꯒꯤ ꯕꯖꯦꯠꯁꯤ ꯉꯥꯛꯇꯒ ꯄꯨꯊꯣꯛꯑꯒꯗꯤ ꯃꯅꯤꯄꯨꯔꯗꯤ ꯌꯥꯝ ꯊꯤ ꯋꯥꯅꯤ꯫ ꯑꯗꯨ ꯏꯂꯦꯛꯁꯟꯁꯨ ꯌꯥꯝ ꯁꯥꯊꯤꯅ ꯑꯩꯈꯣꯏ ꯑꯋꯥꯕ ꯅꯪꯅꯦꯕ꯫ ꯑꯣꯀꯦ, ꯍꯥꯏꯗꯤ ꯑꯩ ꯑꯝꯇꯪ ꯍꯥꯏꯒꯦꯀꯣ꯫ ꯁꯤꯃ ꯑꯩꯈꯣꯏꯒꯤ ꯅꯨꯄꯤꯗ ꯄꯩꯁꯥ ꯄꯤꯕ ꯍꯥꯏꯗꯨꯗ ꯑꯩ ꯉꯁꯥꯏ ꯐꯥꯒꯤ ꯑꯣꯏꯅ ꯑꯃ ꯇꯥꯔꯤ꯫ ꯑꯩꯈꯣꯏ ꯅꯨꯄꯤꯁꯦ ꯑꯩꯈꯣꯏ ꯌꯨꯝꯗ ꯍꯣꯝ ꯃꯤꯅꯤꯁꯇꯔ ꯍꯥꯏꯕꯁꯨ ꯌꯥꯎꯏ, ꯐꯥꯏꯅꯥꯟꯁ ꯃꯤꯅꯤꯁꯇꯔ ꯑꯣꯏꯕꯁꯨ ꯑꯗꯨꯝ ꯍꯥꯏꯅꯩꯀꯣ꯫ ꯃꯟꯇ꯭ꯔꯤ ꯌꯦꯜꯂꯛꯄꯗꯕꯨꯗꯤ ꯍꯣꯝ ꯃꯤꯅꯤꯁꯇꯔꯒꯨꯝꯕ ꯐꯥꯏꯅꯥꯟꯁ ꯃꯤꯅꯤꯁꯇꯔꯒꯨꯝꯕ ꯑꯝꯇ ꯄꯤꯗꯦ ꯑꯗꯨꯕꯨꯗꯤꯀꯣ꯫ ꯑꯗꯣ ꯌꯨꯝꯗꯗꯤ ꯑꯗꯨꯝ ꯑꯗꯨꯃꯥꯏꯅ ꯍꯥꯞꯄꯤꯌꯦꯕ꯫ ꯑꯗꯣ ꯂꯨꯄꯥ 10,000 10 ꯄꯤꯔꯛꯄꯁꯤꯅ ꯑꯩꯈꯣꯏꯒꯤ ꯌꯨꯝꯒꯤ ꯐꯥꯏꯅꯥꯟꯁ ꯃꯤꯅꯤꯁꯇꯔꯁꯦ ꯈꯤꯇꯪ ꯃꯄꯥꯡꯒꯜ ꯀꯟꯈꯠꯂꯛꯇꯅ ꯍꯁꯕꯦꯟꯗ ꯑꯩꯈꯣꯏꯒꯤ ꯈꯔ ꯈꯔ ꯃꯤꯠꯌꯦꯡꯁꯤ ꯍꯟꯊꯅ ꯌꯦꯡꯒꯗꯧ ꯃꯥꯜꯂꯤ ꯀꯥꯏꯅ ꯐꯥꯒꯤ ꯇꯧꯕ ꯌꯥꯎꯋꯦꯕ꯫ ꯇꯧꯕꯇꯕꯨ ꯑꯩꯅ ꯍꯥꯏꯅꯤꯡꯉꯤꯗꯤ ꯑꯇꯩ ꯃꯌꯥꯝꯗꯤ ꯌꯥꯝ ꯍꯥꯏꯖꯔꯔꯣꯏ꯫ ꯑꯩꯈꯣꯏꯒꯤ ꯄꯤꯒꯗꯧꯔꯤꯕ ꯁꯦꯟꯐꯝꯁꯤ ꯉꯁꯥꯏꯒꯤ ꯃꯁꯥ ꯃꯁꯥ, ꯍꯥꯏꯗꯤ ꯅꯨꯄꯤ ꯃꯁꯥ ꯂꯥꯏꯔꯖꯕ, ꯋꯥꯖꯕ, ꯃꯔꯨꯑꯣꯏꯅ ꯑꯩꯈꯣꯏꯒꯤ poorest of the poor IDPꯁꯤꯡꯁꯦ, ꯃꯁꯤꯗ ꯄ꯭ꯔꯥꯏꯌꯣꯔꯤꯇꯤ ꯄꯤꯔꯀꯥꯟꯗ ꯅꯤꯌꯣꯝ ꯆꯨꯝꯅ ꯄꯤꯕꯁꯤ ꯌꯥꯝ ꯃꯊꯧ ꯇꯥꯏꯌꯦꯕ꯫ ꯃꯃꯥꯡꯊꯛꯇ ꯀꯔꯤ ꯍꯥꯏꯅ ꯊꯣꯛꯈꯤꯒꯦꯕꯨ, ꯑꯩꯈꯣꯏꯒꯤ ꯃꯤꯔꯣꯟꯕꯤꯗ ꯑꯩꯈꯣꯏ ꯄꯤꯕ ꯈꯨꯗꯣꯡꯆꯥꯕꯁꯦ, ꯃꯗꯨꯋꯥꯏꯗꯨꯗ ꯑꯩꯈꯣꯏ ꯌꯦꯠꯅꯔꯛꯄꯗꯒꯤ ꯀꯣꯏꯊꯤ ꯊꯤꯒꯠꯅꯔꯀꯥꯟꯗ, ꯃꯗꯨꯒꯤ ꯈꯨꯗꯣꯡꯆꯥꯕ ꯐꯪꯕꯁꯤꯡꯗꯨꯒꯤ ꯃꯅꯨꯡꯗ ꯄꯥꯈꯪ ꯑꯍꯨꯝ ꯃꯔꯤ ꯌꯦꯞꯁꯜꯂꯝꯃꯦꯅ ꯋꯥꯊꯣꯛ ꯊꯣꯛꯈꯤꯕ ꯊꯥꯏꯅ꯫ ꯍꯥꯏꯗꯤ ꯃꯤꯔꯣꯟꯕꯒꯤ ꯆꯥꯛꯊꯨꯡ ꯄꯥꯈꯪꯅ ꯐꯪꯉꯝꯃꯦ ꯌꯥꯝ ꯇꯧꯅꯈꯤꯕꯅꯤ꯫ ꯑꯗꯒꯤ ꯑꯩꯈꯣꯏ ꯑꯣꯜ ꯑꯦꯖꯒꯤ ꯄꯦꯟꯁꯟ ꯂꯩꯁꯥꯕꯤꯁꯤꯡꯗ ꯐꯪꯉꯝꯃꯦꯅꯁꯨ ꯇꯧꯔꯦ꯫ ꯑꯗꯒꯤ ꯂꯨꯈ꯭ꯔꯥꯕꯤꯒꯤ ꯄꯩꯁꯥ ꯑꯩꯈꯣꯏꯒꯤ ꯁꯤꯡꯒꯜ ꯋꯨꯃꯦꯟꯗ, ꯍꯥꯏꯗꯤ ꯑꯩꯈꯣꯏ ꯌꯨꯝ ꯄꯥꯟꯗꯕ ꯅꯨꯄꯤꯅ ꯐꯪꯉꯝꯃꯦ ꯍꯥꯏꯕꯁꯨ ꯊꯣꯛꯈ꯭ꯔꯦꯀꯣ꯫ ꯑꯗꯨꯅ ꯃꯁꯤꯗ ꯑꯩꯈꯣꯏ ꯌꯥꯝꯅ ꯃꯔꯨ ꯑꯣꯏꯔꯤꯗꯤ ꯑꯩꯈꯣꯏꯒꯤ ꯕꯤꯍꯥꯔꯗꯁꯨ 10,000 10 ꯌꯦꯜꯂꯛꯄ ꯃꯇꯝꯗ ꯑꯩꯈꯣꯏꯒꯤ ꯅꯨꯄꯤꯗꯗꯤ ꯌꯦꯜꯂꯝꯗꯗꯅ ꯅꯨꯄꯥꯗ ꯑꯩꯈꯣꯏ ꯃꯌꯥꯝ ꯊꯨꯡꯍꯟꯕꯒꯤ ꯃꯗꯨꯒꯤ ꯍꯟꯗꯣꯛ ꯍꯟꯖꯤꯟ ꯇꯧꯕꯒꯤ ꯗꯣꯁꯥ ꯌꯥꯝ ꯊꯣꯛꯈꯤꯑꯕ꯫ ꯑꯗꯨꯅ ꯑꯩꯈꯣꯏꯅꯒ ꯍꯥꯏꯅꯕ, ꯄ꯭ꯔꯙꯥꯟꯅ ꯃꯥꯏ ꯅꯨꯄꯤꯅ ꯀꯥꯔꯦ, ꯑꯗꯨꯒ ꯃꯤꯇꯤꯡꯅ ꯃꯥꯏ ꯅꯨꯄꯥꯅ ꯂꯥꯛꯑꯦ ꯀꯥꯏꯅ ꯍꯥꯏꯅꯔꯤꯗꯣ꯫ ꯑꯗꯨꯅ ꯉꯁꯥꯏꯒꯤ ꯅꯨꯄꯤꯅ ꯀꯥꯕꯁꯤꯗꯤ ꯑꯩꯈꯣꯏꯒꯤ ꯀ꯭ꯋꯥꯔꯝꯁꯤ ꯌꯥꯝ ꯐꯖꯅ ꯐꯥꯏ꯫ ꯀꯩꯅꯣꯗ ꯅꯨꯄꯥꯁꯨ ꯅꯨꯄꯤꯁꯨ ꯑꯅꯤ ꯂꯥꯛꯑꯕꯅꯤꯅ, ꯃꯤ ꯑꯅꯤ ꯑꯅꯤ ꯂꯥꯛꯑꯕꯅꯤꯅ, ꯑꯩꯈꯣꯏꯒꯤ ꯌꯥꯝꯅ ꯃꯦꯖꯣꯔꯤꯇꯤꯁꯦ ꯌꯥꯝꯅ ꯍꯦꯟꯅ ꯐꯪꯉꯤ ꯀꯥꯏ ꯍꯥꯏꯅ ꯐꯥꯒꯤ ꯇꯧꯅꯩꯅꯤ꯫ ꯑꯗꯨꯅ ꯁꯤꯒꯤ ꯆꯞ ꯆꯥꯅ ꯁꯤꯒꯤ 10,000ꯁꯦ, ꯃꯁꯤꯒꯤꯁꯤ 350 ꯀ꯭ꯔꯣꯔꯁ ꯈꯥꯏꯗꯣꯛꯏꯁꯤ, ꯃꯁꯤ ꯍꯥꯏꯗꯤ ꯁꯤ ꯄ꯭ꯔꯁꯤꯗꯦꯟ ꯔꯨꯜꯒꯤ ꯃꯅꯨꯡꯗ ꯄꯨꯊꯣꯛꯑꯝꯕ ꯕꯖꯦꯠ ꯑꯣꯏꯔꯒꯗꯤ ꯑꯩ ꯃꯁꯤ ꯇꯧꯅꯤ ꯊꯥꯖꯗꯦ꯫ ꯑꯗꯨ ꯑꯦꯂꯦꯛꯇꯦꯠ ꯑꯣꯏꯕꯗꯨꯅ ꯃꯁꯤ ꯃꯗꯨꯒꯤ ꯏꯂꯦꯛꯁꯟꯒꯤ ꯀꯔꯤꯒꯤꯁꯨ ꯃꯌꯥꯝ ꯂꯩꯕꯅꯤꯅ ꯃꯗꯨꯋꯥꯏꯗ ꯑꯩ ꯇꯧꯔꯝꯒꯗ꯭ꯔꯥ ꯍꯥꯏꯅ ꯈꯜꯂꯤ꯫ ꯀꯔꯤꯒꯨꯝꯕ ꯇꯥꯡ 10ꯗ, ꯃꯥꯔꯆꯀꯤ ꯇꯥꯡ 10 ꯍꯥꯏꯗꯤ ꯍꯌꯦꯡꯁꯦ ꯀꯔꯤꯒꯨꯝꯕ ꯑꯩꯈꯣꯏꯒꯤ PR ꯂꯩꯔꯝꯗꯅ ꯄꯨꯊꯣꯛꯑꯝꯃꯒꯗꯤ ꯑꯩ ꯃꯁꯤ ꯌꯥꯎꯔꯝꯃꯣꯏꯅ ꯈꯜꯂꯦꯕ꯫ ꯑꯗꯨ ꯈꯔ ꯌꯥꯎꯔꯤꯁꯤꯗꯤ ꯌꯥꯝ ꯐꯔꯦ꯫ Something is better than nothing. ꯑꯗꯨꯒ ꯑꯩꯅ ꯍꯥꯏꯖꯔꯤꯗꯨꯅꯤ, ꯃꯁꯤꯗꯤ ꯑꯩꯈꯣꯏꯒꯤ ꯁꯣꯛꯑꯕ ꯑꯃꯗ, ꯈꯨꯗꯛꯀꯤ ꯑꯣꯏꯅ ꯑꯦꯛꯁꯤꯗꯦꯟ ꯊꯣꯛꯑꯕ ꯑꯃꯗ ꯉꯁꯥꯏ ꯐꯥꯔꯁ ꯑꯦꯗ ꯄꯤꯕꯗꯨ ꯃꯉꯣꯟꯗ ꯃꯊꯧ ꯇꯥꯏꯗꯅ꯫ ꯐꯥꯔꯁ ꯑꯦꯗꯅꯤ, ꯑꯗꯨꯒ ꯂꯥꯌꯦꯡꯕ ꯑꯃ ꯑꯃ ꯇꯧꯕꯗꯨꯗꯤ ꯇꯣꯉꯥꯟꯕ ꯑꯃꯅꯤ꯫ ꯑꯗꯨꯅ ꯁꯤꯒꯤ ꯃꯅꯤꯄꯨꯔꯒꯤ ꯕꯖꯦꯠ ꯉꯁꯤ ꯄꯨꯊꯣꯛꯈꯤꯕꯁꯤꯗ ꯑꯩꯅ ꯍꯥꯏꯐꯦꯠ ꯍꯧꯖꯤꯛꯇꯪ ꯎꯖꯕꯗꯀꯣ, ꯑꯩꯈꯣꯏꯒꯤ ꯍꯥꯟꯅ ꯑꯩꯈꯣꯏ 2024-25 ꯍꯥꯏꯗꯤ ꯁ꯭ꯔꯤ ꯕꯤꯔꯦꯟꯅ ꯄꯨꯊꯣꯛꯄ ꯃꯇꯝꯁꯤꯗ ꯕꯖꯦꯠ, ꯃꯥꯅ ꯏꯀꯣꯟ ꯀꯣꯟꯅ ꯄꯨꯊꯣꯛꯑꯝꯕ ꯕꯖꯦꯠꯁꯦ, ꯃꯁꯤꯗ ꯑꯩꯈꯣꯏꯒꯤ ꯁ꯭ꯇꯦꯠꯀꯤ ꯑꯄꯨꯟꯕ ꯕꯖꯦꯠꯀꯤ ꯁꯦꯟꯐꯝꯁꯦ, ꯃꯁꯤ ꯁ꯭ꯇꯦꯠꯀꯤ ꯑꯄꯨꯟꯕ ꯆꯍꯤꯒꯤ ꯄꯣꯠꯊꯣꯛ, ꯍꯥꯏꯗꯤ ꯑꯩꯈꯣꯏꯅ ꯒ꯭ꯔꯣꯁ ꯁ꯭ꯇꯦꯠ ꯗꯣꯃꯦꯁꯇꯤꯛ ꯄ꯭ꯔꯗꯛ ꯍꯥꯏꯅ ꯍꯦꯛ ꯍꯥꯏꯗ꯭ꯔꯥ, GSDP꯫ ꯍꯥꯏꯗꯤ ꯑꯩꯈꯣꯏꯅ GSDPꯗꯒꯤ ꯄꯥꯏꯗꯅ, ꯐꯤꯁꯀꯦꯜ ꯗꯦꯐꯤꯁꯤꯠꯁꯤ ꯑꯩꯈꯣꯏꯒꯤ GSDPꯒꯤ ꯄꯥꯔꯁꯦꯟꯇꯦꯖ ꯑꯁꯨꯛ ꯑꯣꯏꯔꯦ, ꯑꯁꯨꯛ ꯍꯟꯊꯔꯦ, ꯍꯦꯟꯒꯠꯂꯦ, ꯑꯗꯨꯝ ꯄꯥꯔꯤꯗꯣ꯫ ꯃꯗꯨ ꯄꯥꯕ ꯃꯇꯝꯗ ꯃꯗꯨꯗ ꯑꯩꯈꯣꯏ 70%ꯃꯨꯛ ꯂꯩꯌꯦꯕ ꯕꯖꯦꯠꯁꯦ꯫ ꯍꯥꯏꯗꯤ ꯑꯄꯨꯟꯕ ꯆꯍꯤꯒꯤ ꯄꯣꯠꯊꯣꯛ, ꯒ꯭ꯔꯣꯁ ꯁ꯭ꯇꯦꯠ ꯗꯣꯃꯦꯁꯇꯤꯛ ꯄ꯭ꯔꯗꯛꯀꯤ 100ꯗ 70ꯗꯤ ꯑꯩꯈꯣꯏꯒꯤ ꯃꯅꯤꯄꯨꯔꯒꯤ ꯇꯣꯉꯥꯟ ꯇꯣꯉꯥꯟꯕ ꯑꯩꯈꯣꯏꯒꯤ ꯗꯤꯄꯥꯔꯠꯃꯦꯟ 50ꯁꯤꯗꯩꯗ ꯃꯗꯨꯗ ꯑꯩꯈꯣꯏꯒꯤ ꯄꯩꯁꯥꯁꯤ ꯑꯩꯈꯣꯏꯒꯤ ꯑꯦꯂꯣꯀꯦꯠ ꯇꯧꯔꯦ, ꯊꯥꯗꯔꯦ ꯍꯥꯏꯗꯅ ꯊꯝꯃꯦ ꯍꯥꯏꯗꯅ ꯑꯗꯨꯃꯥꯏꯅ ꯂꯥꯎꯊꯣꯛꯑꯦꯕꯀꯣ꯫ ꯑꯗꯨꯒ ꯁꯤꯒꯤ ꯕꯖꯦꯠꯁꯤꯗ ꯑꯗꯨꯝ ꯀꯔꯝꯍꯥꯏꯅ ꯇꯧꯔꯒꯦꯗ, ꯃꯁꯤꯒꯤ ꯆꯥꯡꯁꯦ ꯍꯟꯗꯛꯀꯤ 2020ꯒ 6-7ꯒꯤꯁꯤꯗꯗꯤ ꯃꯁꯤ ꯑꯄꯨꯟꯕ ꯑꯗꯨꯒꯤ ꯕꯖꯦꯠꯇꯨꯗꯒꯤ 44% ꯍꯟꯊꯈ꯭ꯔꯦꯕ꯫ ꯑꯣꯀꯦ꯫ ꯑꯗꯨꯗꯤ ꯍꯥꯟꯅ ꯋꯦꯠꯁꯤ ꯑꯩꯈꯣꯏꯒꯤ ꯁ꯭ꯔꯤ ꯕꯤꯔꯦꯟꯒꯤ ꯃꯇꯝꯗ 70 ꯂꯨꯝꯃꯝꯕꯗꯨ ꯍꯧꯖꯤꯛ 44ꯗ ꯍꯟꯊꯔꯛꯑꯒꯗꯤ ꯑꯟꯗꯔ ꯋꯦꯠ ꯑꯣꯜꯂꯛꯀꯗꯣꯏ ꯅꯠꯇ꯭ꯔꯥ? ꯑꯗꯨ ꯄꯨꯝꯅꯃꯛꯁꯤꯒꯤ ꯃꯔꯨꯑꯣꯏꯕ ꯃꯔꯝꯁꯤꯡꯒꯤ ꯃꯔꯛꯇ ꯑꯩꯅꯁꯨ ꯇꯣꯏ ꯇꯣꯏꯅ ꯍꯥꯏꯖꯕ, ꯑꯩꯈꯣꯏꯁꯦ ꯉꯁꯥꯏꯒꯤ ꯕꯖꯦꯠꯇ ꯄꯤꯔꯤꯕ ꯑꯩꯈꯣꯏꯒꯤ ꯁꯦꯟꯐꯝꯁꯤꯡꯁꯦ ꯑꯩꯈꯣꯏꯒꯤ ꯁꯤꯖꯤꯟꯅꯕ ꯉꯝꯃꯛꯇꯕ꯫ ꯁꯦ, ꯁꯝꯅ ꯍꯥꯏꯔꯕꯗ ꯑꯩꯈꯣꯏ ꯀꯔꯣꯔ, ꯁꯦ, ꯑꯩꯈꯣꯏꯒꯤ ꯔꯨꯔꯦꯜ ꯗꯦꯕꯂꯞꯃꯦꯟꯒꯤ ꯈꯨꯡꯒꯪꯒꯤ ꯍꯥꯏꯔꯁꯦ ꯍꯦꯛꯇ, ꯁꯦ, ꯑꯩꯈꯣꯏ ꯅꯝꯆꯥ ꯀ꯭ꯋꯤꯛꯒꯦꯠꯅ ꯄꯥꯏꯔꯦꯀꯣ꯫ ꯃꯁꯤꯒꯤꯁꯦ ꯑꯩꯈꯣꯏ ꯂꯨꯄꯥ ꯀꯔꯣꯔ 4,000ꯒ ꯈꯔ ꯍꯦꯟꯅ ꯑꯩꯈꯣꯏ ꯃꯁꯤꯗ ꯊꯝꯃꯦ, ꯕꯖꯦꯠꯇ ꯍꯥꯞꯄꯦ ꯍꯥꯏꯔꯒ ꯂꯨꯄꯥ ꯀꯔꯣꯔ 1,000 ꯐꯥꯎ ꯌꯧꯗꯅ, ꯂꯨꯄꯥ ꯀꯔꯣꯔ 900 ꯐꯥꯎ ꯌꯧꯗꯅ ꯑꯗꯨꯋꯥꯏꯗꯨꯗ ꯁꯤꯖꯤꯟꯅꯈ꯭ꯔꯦꯅ ꯄꯨꯊꯣꯔꯛꯑꯒꯗꯤ, ꯃꯗꯨꯝ ꯍꯟꯗꯛꯀꯤꯁꯤꯗꯁꯨ ꯑꯗꯨꯝ ꯊꯣꯛꯑꯦꯕꯀꯣ꯫ ꯍꯥꯏꯗꯤ ꯑꯩꯅ ꯐꯤꯒꯔ ꯈꯔ ꯑꯃꯨꯛ ꯉꯥꯏꯍꯥꯛꯇꯪꯁꯤꯗ ꯌꯦꯡꯕꯗ, ꯈꯨꯗꯛꯁꯤꯗ ꯌꯦꯡꯕ ꯃꯇꯝꯗ ꯑꯗꯨꯃꯥꯏꯅ ꯀꯔꯣꯔꯁꯤ 2,000-3,000ꯒ ꯁꯤꯖꯤꯟꯅ ꯉꯝꯗꯕ꯫ ꯑꯗꯨꯅ ꯉꯁꯥꯏꯒꯤ ꯑꯗꯨꯝꯕꯁꯤ ꯗꯤꯄꯥꯔꯠꯃꯦꯟ ꯑꯃꯈꯛꯇ ꯅꯠꯇꯦ, ꯗꯤꯄꯥꯔꯠꯃꯦꯟꯁꯤ ꯑꯣꯜꯃꯣꯁ ꯑꯣꯜ the ꯗꯤꯄꯥꯔꯠꯃꯦꯟꯁꯅꯦ꯫ ꯑꯗꯒꯤ ꯃꯔꯛꯇꯅ ꯑꯩꯈꯣꯏꯒꯤ ꯚꯥꯔꯠ ꯁꯔꯀꯥꯔꯗꯒꯤ ꯑꯩꯈꯣꯏꯅ ꯒ꯭ꯔꯥꯟꯠꯁꯅꯦꯅ ꯍꯥꯏꯔꯤꯁꯤ ꯀꯔꯣꯔ 17,000ꯀꯤ ꯃꯊꯛꯇ ꯁ꯭ꯔꯤ ꯕꯤꯔꯦꯟꯒꯤ ꯃꯇꯝꯗꯨꯗ ꯃꯥ ꯂꯥꯛꯀꯅꯤꯅ ꯄꯥꯈꯤꯕ ꯕꯖꯦꯠꯇꯨꯗ꯫ ꯍꯥꯏꯗꯤ ꯑꯗꯨ ꯂꯥꯛꯑꯀꯥꯟꯗꯅꯤ ꯑꯩꯈꯣꯏ ꯃꯌꯥꯝ ꯊꯥꯗꯗꯣꯏꯁꯦ꯫ ꯑꯗꯣ ꯍꯟꯗꯛꯀꯤꯁꯤꯗꯗꯤ ꯑꯃꯨꯛ ꯃꯗꯨ ꯑꯃꯨꯛ ꯑꯩꯈꯣꯏꯒꯤ ꯈꯪꯍꯟ ꯍꯟꯊꯈ꯭ꯔꯦꯕ꯫ ꯈꯪꯍꯟ ꯍꯟꯊꯈ꯭ꯔꯦꯗꯤ ꯑꯩꯈꯣꯏꯅ ꯂꯥꯛꯑꯔꯣꯏ ꯑꯗꯨ ꯈꯪꯉꯝꯅꯤꯅ ꯀꯃꯥꯏꯅ ꯇꯧꯋꯤ? ꯀꯔꯣꯔ 10,661ꯁꯦ ꯃꯁꯤ ꯑꯩꯈꯣꯏꯒꯤ ꯁꯦꯟꯇꯔꯗꯒꯤ ꯒ꯭ꯔꯥꯟ, ꯇꯣꯉꯥꯟ ꯇꯣꯉꯥꯟꯕ ꯁꯤꯒꯤ ꯒ꯭ꯔꯥꯟ ꯑꯣꯏꯅ ꯃꯁꯤ ꯑꯣꯏꯅ ꯂꯥꯛꯀꯅꯤꯅ ꯄꯥꯔꯤꯁꯤꯅꯗꯤ ꯍꯥꯟꯅ ꯀꯔꯣꯔ 2024-25ꯇꯨꯗ ꯀꯔꯣꯔ 17,000ꯀꯨꯝꯕꯗꯤ ꯑꯩꯈꯣꯏ ꯄꯨꯟꯅ ꯂꯥꯛꯀꯅꯤꯅ ꯄꯥꯔꯝꯕꯗꯨ ꯀꯔꯣꯔ 10,661ꯗ ꯍꯟꯊꯔꯛꯏꯁꯤꯅꯗꯤ ꯁꯤꯗꯩꯁꯨ ꯍꯦꯟꯅ ꯄꯤꯛꯁꯜꯂꯛꯀꯗꯣꯏꯅꯤ꯫ ꯄꯤꯛꯁꯜꯂꯛꯀꯗꯣꯏ, ꯍꯌꯦꯡ ꯇꯁꯦꯡꯅ ꯑꯦꯛꯆꯨꯋꯦꯜ ꯑꯣꯏꯅ ꯐꯪꯉꯛꯄꯗꯗꯤ, ꯔꯤꯁꯤꯞ ꯇꯧꯕꯗꯗꯤ ꯀꯔꯣꯔ 6,000ꯀ ꯐꯪꯒꯗ꯭ꯔꯥ? ꯑꯗꯨꯅ ꯌꯥꯝꯅ ꯃꯔꯨ ꯑꯣꯏꯔꯗꯤ ꯑꯩꯈꯣꯏ ꯁꯦꯟꯇꯔꯒꯤ ꯍꯣꯡꯉꯛꯏꯕ ꯑꯍꯣꯡꯕꯁꯤ ꯁ꯭ꯇꯦꯠ ꯈꯨꯗꯤꯡꯃꯛꯇ ꯑꯦꯄ꯭ꯂꯥꯏ ꯇꯧꯔꯛꯏꯁꯦ꯫ ꯁꯤꯗꯤ BJPꯒꯤ ꯑꯣꯏꯒꯦꯔꯥ, ꯀꯣꯡꯒ꯭ꯔꯦꯁꯀꯤ ꯑꯣꯏꯒꯦꯔꯥ, ꯇ꯭ꯔꯤꯅꯥꯃꯨꯜꯒꯤ ꯑꯣꯏꯒꯦꯔꯥ, ꯆꯞ ꯃꯥꯟꯅꯅ ꯇꯧꯔꯛꯄꯅꯤꯅ ꯄꯩꯁꯥꯁꯤ ꯑꯩꯈꯣꯏꯒꯤ ꯐꯖꯅ ꯁꯤꯖꯤꯟꯅꯗ꯭ꯔꯒꯗꯤ, ꯃꯥꯒꯤ ꯁ꯭ꯇꯦꯠꯀꯤ ꯃꯦꯆꯤꯡꯗꯨ ꯄꯨꯊꯣꯛꯄ ꯉꯝꯗ꯭ꯔꯒꯗꯤ, ꯑꯗꯩ ꯃꯥꯒꯤ ꯀꯟꯗꯤꯁꯟ ꯃꯌꯥꯝꯗꯨ ꯑꯩꯈꯣꯏꯒꯤ ꯃꯗꯨ ꯐꯨꯜꯐꯤꯜ ꯇꯧꯕ ꯉꯝꯗ꯭ꯔꯒꯗꯤ, ꯑꯩꯈꯣꯏ ꯄꯩꯁꯥ ꯁꯤꯖꯤꯟꯅꯕ ꯉꯝꯗꯕꯁꯤꯅ ꯃꯔꯝ ꯑꯣꯏꯗꯅ ꯑꯩꯈꯣꯏ ꯉꯁꯥꯏꯒꯤ ꯁꯤꯒꯤ ꯗꯣꯁꯥꯁꯤ ꯍꯦꯛ ꯇꯥꯏ꯫ ꯑꯣꯀꯦ, ꯊꯥꯒꯠꯆꯔꯤ ꯑꯣꯖꯥ ꯁꯤꯡꯂꯩ꯫ ꯑꯩ ꯃꯈꯥ ꯇꯥꯕꯁꯤ ꯑꯣꯖꯥ ꯔꯤꯡꯀꯨ ꯂꯥꯛꯀꯦ꯫ ꯑꯣꯖꯥ ꯔꯤꯡꯀꯨ, ꯍꯧꯖꯤꯛ ꯂꯥꯛꯏꯕ ꯋꯥꯐꯝꯗꯤ ꯇꯁꯦꯡꯅ ꯍꯧꯖꯤꯛ ꯀꯥꯏꯊꯣꯛꯏꯕ, ꯅꯨꯄꯤꯁꯤꯡꯒꯤꯗꯃꯛꯇ ꯀꯥꯏꯊꯣꯛꯏꯕ ꯂꯨꯄꯥ ꯀ꯭ꯔꯣꯔ 350ꯁꯤ ꯃꯁꯤ ꯕꯤꯒ ꯏꯅꯐ ꯑꯣꯏꯕ ꯑꯦꯃꯥꯎꯟ ꯑꯃꯅꯦꯅ ꯂꯧꯕ꯭ꯔꯥ? ꯀꯩꯒꯤꯅꯣ ꯍꯥꯏꯔꯒ ꯍꯧꯖꯤꯛꯁꯤ ꯅꯨꯄꯤ ꯂꯥꯈ 3,50,000ꯁꯤꯗ ꯂꯤꯁꯤꯡ 10 10 ꯄꯤꯒꯗꯣꯏ ꯄꯣꯠꯁꯤ ꯅꯨꯄꯤꯁꯤꯡꯒꯤ ꯁꯦꯜ ꯊꯨꯝꯒꯤ ꯐꯤꯕꯝ ꯐꯒꯠꯅꯕ ꯄꯣꯠꯅꯤ ꯍꯥꯏꯕꯅꯤ꯫ ꯑꯗꯨꯕꯨ ꯑꯣꯖꯥ ꯁꯤꯡꯂꯩꯅ ꯍꯥꯏꯕ ꯃꯇꯨꯡ ꯏꯟꯅꯗꯤ ꯃꯁꯤ ꯍꯧꯖꯤꯛꯇꯤ ꯃꯅꯤꯄꯨꯔꯗ ꯂꯩꯔꯤꯕꯁꯤ ꯁꯦꯜ ꯊꯨꯝꯒꯤ ꯐꯤꯕꯝꯁꯤ ꯌꯥꯝ ꯁꯥꯊꯤꯅ ꯁꯣꯛꯆꯟꯈꯤꯕ, ꯃꯔꯨꯑꯣꯏꯅ IDPꯁꯤꯡ ꯑꯗꯨꯒ ꯅꯨꯄꯤꯁꯤꯡꯒꯤ ꯁꯦꯟꯃꯤꯠꯂꯣꯟꯁꯤ ꯌꯥꯝ ꯁꯣꯛꯆꯈꯤꯕꯅ ꯃꯔꯝ ꯑꯣꯏꯔꯒ ꯃꯁꯤ ꯐꯥꯔꯁ ꯑꯦꯗ ꯄꯤꯕꯒꯤ ꯃꯑꯣꯡ ꯑꯣꯏꯅ ꯇꯧꯕ ꯃꯁꯤꯁꯨ ꯌꯥꯝꯗꯤ ꯃꯊꯧ ꯇꯥꯕ꯫ ꯀꯩꯒꯤꯅꯣ ꯍꯥꯏꯔꯒ ꯐꯥꯔꯁ ꯑꯦꯗ ꯄꯤꯔ ꯃꯇꯨꯡꯗ ꯃꯈꯥ ꯇꯥꯕ ꯄꯣꯠꯁꯤ ꯂꯥꯌꯦꯡꯕꯁꯤ ꯇꯧꯒꯗꯕꯅꯤꯅ, ꯑꯗꯨꯅ ꯑꯅꯗꯔ ꯑꯇꯣꯞꯄ ꯂꯝꯕꯤ ꯑꯃ ꯑꯣꯏꯇꯥꯔꯒꯁꯨ ꯌꯥꯝꯅ ꯄꯤꯕ ꯃꯊꯧ ꯇꯥꯕ ꯑꯗꯨꯒꯨꯝꯕ ꯄꯣꯠ ꯑꯃꯗꯤ ꯑꯣꯏꯕ꯫ ꯑꯗꯨꯅ ꯇꯁꯦꯡꯅ ꯁꯤꯁꯤ ꯈꯔꯒ ꯍꯦꯟꯅ ꯀꯥꯏꯊꯣꯛꯑꯝꯕ ꯃꯊꯧ ꯇꯥꯏꯅ ꯂꯧꯕ꯭ꯔꯥ? ꯀꯃꯥꯏꯅ ꯊꯝꯕꯤꯅꯤꯡꯉꯤ ꯑꯣꯖꯥ ꯔꯤꯡꯀꯨ? ꯇꯁꯦꯡꯅ ꯍꯥꯏꯔꯕꯗ ꯍꯦꯜꯂꯤꯈꯩꯗꯤ ꯐꯩ ꯍꯥꯏꯇꯥꯔꯦ꯫ ꯍꯦꯜꯂꯤꯈꯩꯗꯤ ꯐꯩ ꯍꯥꯏꯕꯗꯤ ꯃꯅꯤꯄꯨꯔꯁꯤ ꯆꯍꯤ 3 ꯌꯥꯝꯅ ꯑꯩꯈꯣꯏꯒꯤ ꯀ꯭ꯔꯥꯏꯁꯤꯁꯇ ꯂꯩꯗꯅ ꯌꯥꯝ ꯋꯥꯔꯛꯑꯕꯅꯤ꯫ ꯑꯗꯨꯅ ꯄꯩꯁꯥꯁꯤ ꯌꯥꯝ ꯆꯪꯒꯅꯤ, ꯂꯥꯏꯔꯕꯅ ꯃꯁꯤꯡ ꯌꯥꯝ ꯍꯦꯜꯂꯤ, ꯇꯧꯐꯝ ꯆꯥꯐꯝ ꯈꯪꯗꯗꯅ ꯂꯩꯕ ꯃꯤ ꯃꯌꯥꯝ ꯑꯃ ꯂꯩ, ꯃꯌꯨꯝ ꯃꯀꯩ ꯂꯩꯇꯗꯅ IDP ꯑꯣꯏꯗꯅ ꯔꯤꯂꯤꯐ ꯀꯦꯝꯞꯁꯤꯡꯗ ꯂꯩꯕꯒꯤ ꯄꯣꯠ ꯃꯌꯥꯝ ꯑꯃ ꯂꯩꯔꯦ꯫ ꯑꯗꯨꯅ ꯁꯤꯗꯩꯁꯤꯗ IDPꯁꯤꯡꯒꯤ ꯐꯤꯕꯝꯁꯤ ꯌꯥꯝ ꯁꯣꯛꯆꯤꯜꯂꯕ, ꯑꯗꯒꯤ ꯃꯈꯣꯏꯒꯤ ꯁꯨꯐꯝ ꯅꯣꯝꯐꯝ ꯈꯪꯗꯕꯒꯤ ꯋꯥꯐꯝ ꯃꯌꯥꯝ ꯑꯃ ꯂꯥꯛꯄ, ꯑꯗꯒꯤ ꯃꯄꯥꯟꯗ ꯆꯠꯂꯒ ꯂꯩꯈꯤꯕꯁꯨ ꯑꯗꯨꯝ ꯃꯌꯥꯝ ꯌꯥꯎꯔꯤꯕꯅꯤ ꯇꯧꯐꯝ ꯈꯪꯗꯗꯅ꯫ ꯑꯗꯨꯅ ꯒꯣꯚꯔꯟꯃꯦꯟꯠꯅ ꯄ꯭ꯂꯥꯅꯤꯡ ꯑꯃ ꯇꯧꯔꯀꯥꯟꯗ, ꯃꯥꯅ ꯁ꯭ꯀꯤꯝ ꯑꯃ ꯄꯨꯊꯣꯛꯑꯀꯥꯟꯗ, ꯉꯔꯥꯡꯃꯛꯁꯤ ꯁ꯭ꯔꯤ ꯈꯦꯝꯆꯥꯟ, ꯆꯤꯐ ꯃꯤꯅꯤꯁꯇꯔ ꯑꯣꯐ ꯃꯅꯤꯄꯨꯔꯅ ꯉꯔꯥꯡꯃꯛꯁꯤ ꯃꯁꯤꯒꯤ ꯄꯣꯠꯁꯤ ꯂꯥꯎꯊꯣꯛꯏꯕꯁꯤ ꯀꯩꯅꯣꯅꯤ, ꯏꯟꯇꯔꯅꯦꯁꯅꯦꯜ ꯋꯨꯃꯦꯟꯁ ꯗꯦꯒꯤ ꯊꯧꯔꯝ ꯑꯃꯒ ꯃꯔꯤ ꯂꯩꯅꯅ ꯅꯨꯄꯤꯁꯤꯡꯁꯦ ꯏꯝꯄꯥꯋꯔ ꯇꯧꯅꯕ ꯍꯥꯏꯅ ꯂꯥꯎꯊꯣꯛꯄ ꯀꯩꯅꯣꯅꯦ, ꯁ꯭ꯀꯤꯝꯅꯦ ꯍꯥꯏꯇꯥꯔꯦ꯫ ꯃꯁꯤ ꯂꯥꯎꯊꯣꯛꯄꯁꯤꯗ ꯑꯩꯁꯨ ꯉꯔꯥꯡ ꯈꯜꯂꯦ, "ꯑꯁ, ꯑꯣꯟꯊꯣꯛꯄꯅꯤꯗ, ꯍꯦꯛꯇ ꯂꯥꯎꯊꯣꯛꯏꯀꯣ" ꯀꯥꯏꯅ ꯈꯜꯂꯦ꯫ ꯑꯗꯨꯕꯨ ꯁꯔꯄ꯭ꯔꯥꯏꯖꯤꯡꯂꯤ ꯉꯁꯤꯒꯤ ꯕꯖꯦꯠ ꯄ꯭ꯔꯖꯦꯟꯠ ꯇꯧꯔꯛꯄ, ꯇꯦꯕꯜ ꯇꯧꯔꯛꯄ ꯃꯇꯝꯗꯗꯤ ꯍꯥꯏꯔꯤꯕ ꯃꯥꯅ ꯉꯔꯥꯡ ꯂꯥꯎꯊꯣꯛꯈꯤꯕ ꯄꯣꯠꯇꯣ ꯉꯁꯤ ꯕꯖꯦꯠꯇ ꯔꯤꯐ꯭ꯂꯦꯛ ꯇꯧꯏ꯫ ꯔꯤꯐ꯭ꯂꯦꯛ ꯇꯧꯔꯀꯥꯟꯗ ꯃꯥꯅ ꯍꯥꯏꯔꯤꯁꯤ ꯃꯁꯤ ꯌꯥꯝ ꯐꯖꯅ ꯀꯩꯅꯣꯒꯤ ꯑꯩꯈꯣꯏꯒꯤ ꯀꯩ ꯍꯥꯏꯇꯥꯔꯦ, ꯋꯨꯃꯦꯟꯁꯤꯡꯁꯦ ꯏꯀꯣꯅꯣꯃꯤꯀꯦꯂꯤ ꯏꯝꯄꯥꯋꯔ ꯇꯧꯅꯕ ꯀꯣ, ꯁꯦꯜꯐ ꯍꯦꯜꯞ ꯒ꯭ꯔꯨꯞ ꯃꯌꯥꯝꯒ ꯁꯤꯖꯤꯟꯅꯗꯅ ꯇꯧꯅꯅꯕ ꯈꯣꯠꯅꯕꯒꯤ ꯍꯤꯟꯁꯥꯞ ꯑꯃꯈꯛꯇ 3.5 ꯂꯥꯈ ꯋꯨꯃꯦꯟꯁ ꯍꯥꯏꯕꯅꯤ꯫ ꯑꯗꯣ ꯃꯅꯤꯄꯨꯔꯗ ꯂꯩꯔꯤꯕ ꯍꯟꯗꯛꯀꯤ ꯀ꯭ꯔꯥꯏꯁꯤꯁꯁꯤꯅ ꯁꯣꯛꯍꯟꯕꯁꯤ IDPꯒꯤ ꯈꯛꯇ ꯅꯠꯇꯦ, IDP ꯑꯣꯏꯔꯤꯕꯁꯤꯡꯁꯤ ꯈꯛꯇ ꯅꯠꯇꯦ, ꯃꯣꯏꯅ ꯈꯔ ꯍꯦꯟꯅ ꯁꯣꯛꯆꯔꯁꯨ, ꯃꯣꯏꯒ ꯆꯞ ꯃꯥꯟꯅꯅ ꯃꯅꯤꯄꯨꯔꯗ ꯂꯩꯔꯤꯕ ꯁꯦꯛꯁꯟ ꯈꯨꯗꯤꯡꯃꯛ, ꯀꯝꯃꯨꯅꯤꯇꯤ ꯈꯨꯗꯤꯡꯃꯛꯀꯤ ꯃꯤꯑꯣꯏ ꯑꯌꯥꯝꯕꯀꯣ, ꯍꯥꯏꯕꯗꯤ ꯁꯨꯔꯒ ꯅꯣꯝꯃꯒ ꯇꯥꯟꯕ, ꯑꯗꯒꯤ ꯀꯔꯕꯥꯔ ꯇꯧꯔꯒ ꯍꯤꯡꯉꯝꯕ, ꯍꯥꯏꯗꯤ ꯂꯩꯔꯤꯕ ꯃꯤꯄꯨꯝ ꯈꯨꯗꯤꯡꯃꯛꯁꯦ, ꯃꯅꯤꯄꯨꯔꯒꯤ ꯍꯦꯛ ꯂꯩꯔꯤꯕ ꯀꯝꯃꯨꯅꯤꯇꯤ ꯈꯨꯗꯤꯡꯃꯛ ꯑꯌꯥꯝꯕꯁꯦ ꯂꯣꯏ ꯁꯣꯛꯍꯜꯂꯦ꯫ ꯁꯣꯛꯍꯟꯕꯅꯤꯅ ꯁꯤꯒꯤ ꯃꯥꯅ ꯄꯨꯊꯣꯔꯛꯏꯕ ꯁꯤꯒꯤ ꯁ꯭ꯀꯤꯝꯁꯤꯗ ꯍꯥꯏꯔꯤꯁꯤ IDPꯁꯤꯡ ꯈꯛꯀꯤ ꯋꯥꯐꯝ ꯅꯠꯇꯦꯕ꯫ ꯁꯤ IDPꯗꯤ ꯑꯦꯔꯥꯎꯟ 60,000 IDPs ꯍꯥꯏꯔꯤꯕꯅꯤ, ꯅꯠꯇ꯭ꯔꯥ? ꯑꯗꯨꯒꯤ ꯃꯈꯥ ꯍꯧꯖꯤꯛ ꯍꯟꯖꯟꯅꯈꯤꯕ ꯈꯔꯕꯨꯗꯤ ꯂꯩꯔꯦ ꯍꯥꯏꯔꯤꯕꯅꯤ꯫ ꯑꯗꯨꯅ 60,000 IDP IDPꯁꯤꯗ ꯅꯨꯄꯤꯗꯤ ꯑꯃꯨꯛ 60,000 ꯐꯥꯔꯣꯏꯗꯣꯏꯅꯤ꯫ ꯐꯥꯔꯣꯏꯗꯣꯏꯅꯤ꯫ ꯑꯗꯣ ꯋꯥꯏ 3 ꯂꯥꯛꯁ, ꯀꯩꯅꯣ, 3.5 ꯂꯥꯛꯁ ꯑꯣꯏꯔꯛꯏꯁꯤ ꯀꯔꯤꯒꯤꯅꯣ ꯀꯥꯏ ꯌꯦꯡꯉꯨꯕ ꯃꯇꯝꯗ, ꯁꯦꯛꯁꯟꯁꯦ ꯑꯌꯥꯝꯕ ꯀꯝꯃꯨꯅꯤꯇꯤꯗ ꯂꯩꯔꯤꯕ ꯀꯩꯅꯣ ꯃꯌꯥꯝꯁꯦ, ꯃꯅꯤꯄꯨꯔꯒꯤ ꯇꯝꯄꯥꯛꯇ ꯂꯩꯕ ꯃꯌꯥꯝꯁꯨ, ꯑꯗꯒꯤ ꯈꯨꯡꯒꯪꯗ ꯂꯩꯕ ꯃꯌꯥꯝ ꯑꯃꯁꯨ ꯃꯁꯤꯒꯤ ꯄꯣꯠꯁꯤꯗ ꯋꯥꯔꯤꯕ ꯌꯥꯎꯔꯝꯅ, ꯏꯀꯣꯅꯣꯃꯤꯀꯦꯂꯤ ꯏꯐꯦꯛꯇꯦꯠ ꯑꯣꯏꯔꯕ, ꯑꯗꯒꯤ ꯏꯀꯣꯅꯣꯃꯤꯀꯦꯂꯤ ꯑꯩꯈꯣꯏꯒꯤ ꯏꯟꯈꯠꯄ ꯉꯝꯗ꯭ꯔꯕ ꯃꯌꯥꯝꯁꯤꯗ ꯃꯁꯤꯒꯤ ꯄꯣꯠꯁꯦ ꯄꯤꯅꯅꯕ ꯍꯥꯏꯅ ꯑꯩꯈꯣꯏꯒꯤ ꯃꯁꯤꯒꯤ ꯄꯣꯠ ꯑꯃ ꯂꯥꯎꯊꯣꯔꯛꯄꯁꯦ, ꯄꯦꯀꯦꯖ ꯑꯃꯒꯨꯝꯕ ꯑꯃ ꯍꯥꯏꯇꯥꯔꯦ꯫ ꯁꯤ ꯂꯥꯎꯊꯣꯔꯛꯄꯁꯦ ꯏꯂꯦꯛꯁꯟꯒꯕꯨꯗꯤ ꯃꯔꯤ ꯂꯩꯅꯐꯝꯗꯤ ꯑꯗꯨꯝ ꯊꯣꯛꯄꯅꯤ, ꯚꯣꯠꯁꯦ ꯈꯤꯇꯪ ꯉꯥꯏꯔꯝꯗ ꯑꯣꯖꯥꯅ ꯍꯥꯏꯔꯤꯗꯨꯅꯤ꯫ ꯑꯗꯨ ꯑꯣꯏꯔꯒꯁꯨ ꯃꯁꯤꯃꯛꯇꯤ ꯏꯂꯦꯛꯁꯟ ꯂꯥꯛꯑꯝꯗ꯭ꯔꯐꯥꯎꯗ ꯃꯁꯤꯃꯛ ꯑꯗꯨꯝ ꯇꯧꯔꯝꯒꯗꯕ ꯄꯣꯠꯅꯤ꯫ ꯑꯗꯨꯒ ꯃꯁꯤ ꯇꯧꯕꯁꯤꯅ ꯑꯩꯈꯣꯏꯒꯤ ꯀꯩꯅꯣꯁꯤꯗ, ꯑꯩꯈꯣꯏꯒꯤ ꯍꯧꯖꯤꯛ ꯁꯣꯠꯊꯔꯤꯕ, ꯑꯗꯒꯤ ꯐꯤꯕꯝ ꯆꯥꯗ꯭ꯔꯤꯕ, ꯃꯆꯥ ꯃꯁꯨ ꯂꯥꯏꯔꯤꯛ ꯇꯝꯍꯟꯕꯗ ꯈꯨꯗꯣꯡ ꯆꯥꯗꯕ ꯃꯌꯥꯝ ꯑꯃ ꯃꯥꯌꯣꯛꯅꯔꯤꯕ, ꯁꯤꯒꯨꯝꯕ ꯃꯌꯥꯝꯁꯦ, ꯃꯁꯤꯒꯤ ꯄꯣꯠꯁꯦ ꯑꯩꯈꯣꯏꯒꯤ ꯈꯔ ꯃꯈꯩ ꯐꯍꯟꯕꯗ ꯑꯩꯈꯣꯏꯒꯤ ꯌꯥꯝꯅ ꯃꯇꯦꯡ ꯑꯣꯏꯒꯗꯕ ꯑꯗꯨꯒꯨꯝꯕ ꯀꯩꯅꯣ ꯑꯃ ꯑꯣꯏ ꯍꯥꯏꯇꯥꯔꯦ, ꯄꯦꯀꯦꯖꯁꯦ꯫ ꯑꯣꯀꯦ, ꯑꯣꯖꯥ, ꯑꯩꯈꯣꯏ ꯂꯥꯛꯆꯅꯤꯡꯕꯁꯤꯗ ꯉꯁꯥꯏ ꯊꯝꯖꯈꯤꯕꯗꯣ, ꯑꯩꯈꯣꯏ ꯁꯤꯒꯤ ꯕꯦꯅꯤꯐꯤꯁꯔꯤ ꯑꯣꯏꯒꯗꯧꯔꯤꯕ ꯀꯥꯡꯕꯨꯁꯤ ꯃꯔꯨꯑꯣꯏꯅ ꯁꯦꯜ ꯊꯨꯝꯒꯤ ꯐꯤꯕꯝ ꯁꯣꯛꯆꯤꯜꯂꯕ, ꯑꯩꯈꯣꯏꯒꯤ ꯕꯤꯂꯣ ꯄꯣꯕꯔꯇꯤ ꯂꯥꯏꯟꯗ ꯂꯩꯕ ꯃꯤꯑꯣꯏꯁꯤꯡ, ꯅꯨꯄꯤꯁꯤꯡ ꯍꯥꯏꯕ ꯄꯣꯠ ꯑꯃ ꯂꯥꯛꯄꯅꯤ꯫ ꯑꯗꯨꯅ ꯁꯤꯗ ꯁꯤꯒꯤ ꯄꯣꯠꯁꯤ ꯐꯪꯍꯟꯅꯕ ꯍꯣꯠꯅꯕ ꯀꯥꯟꯗ ꯒꯚꯔꯟꯃꯦꯟꯠꯀꯤ ꯃꯦꯁꯤꯅꯔꯤꯁꯤꯡꯒꯤ, ꯑꯩꯈꯣꯏꯒꯤ ꯕ꯭ꯌꯨꯔꯣꯀ꯭ꯔꯦꯠ ꯑꯣꯐꯤꯁꯔꯁꯤꯡꯒꯤ ꯑꯆꯧꯕ ꯔꯣꯜ ꯑꯃ ꯌꯥꯎꯏ꯫ ꯃꯈꯣꯏꯅ ꯊꯃꯣꯏ ꯁꯦꯡꯅ ꯇꯧꯕ ꯑꯃ, ꯑꯩꯈꯣꯏ ꯑꯦꯀꯥꯎꯟꯇꯦꯕꯤꯂꯤꯇꯤ ꯉꯥꯛꯅ, ꯑꯩꯈꯣꯏꯒꯤ ꯇ꯭ꯔꯥꯟꯁꯄꯦꯔꯦꯟꯁꯤ ꯂꯩꯅ ꯇꯧꯕ ꯃꯊꯧ ꯇꯥꯏ ꯍꯥꯏꯕ ꯄꯣꯠ ꯑꯃ ꯂꯥꯛꯄ ꯀꯥꯟꯁꯤꯗ, ꯁꯤꯒꯤ ꯀꯅꯥ ꯀꯅꯥ, ꯀꯔꯝꯕ ꯀ꯭ꯔꯥꯏꯇꯦꯔꯤꯌꯥꯗ ꯂꯩꯕ ꯃꯤꯁꯤꯡꯕꯨ ꯁꯤꯒꯤ ꯐꯪꯐꯝ ꯊꯣꯛꯄ ꯄꯣꯠꯁꯤ, ꯁꯤꯒꯤ ꯁ꯭ꯀꯤꯝꯁꯤ ꯐꯪꯕ ꯌꯥꯒꯗꯒꯦ ꯍꯥꯏꯕꯒꯤ ꯄꯣꯠꯁꯤ ꯇꯧꯕ ꯀꯥꯟꯗ ꯃꯇꯝ ꯈꯔꯗꯤ ꯑꯗꯨꯝ ꯂꯧꯗꯧ ꯃꯥꯜꯂꯤ꯫ ꯑꯗꯨꯅ ꯁꯤꯗ ꯒꯚꯔꯟꯃꯦꯟꯠꯀꯤ ꯂꯩꯔꯤꯕ ꯑꯩꯈꯣꯏꯒꯤ ꯁꯤꯁꯇꯦꯝꯁꯤꯗ ꯃꯁꯤ ꯌꯥꯝ ꯊꯨꯅ ꯑꯗꯨꯃꯛ ꯂꯥꯏꯅ ꯄꯥꯡꯊꯣꯛꯄ ꯉꯝꯒꯅꯤ ꯍꯥꯏꯕꯒꯤ ꯑꯣꯏꯊꯣꯛꯄ ꯂꯩꯕ꯭ꯔꯥ? ꯑꯣꯖꯥ ꯔꯤꯡꯈꯣꯏ, ꯀꯃꯥꯏꯅ ꯊꯝꯕꯤꯅꯤꯡꯉꯤ? ꯁꯤꯒꯤ ꯗꯥꯇꯥꯗꯤ ꯑꯣꯜꯔꯦꯗꯤ ꯁꯣꯁꯤꯌꯦꯜ ꯋꯦꯜꯐꯤꯌꯔꯅ ꯂꯣꯏ ꯂꯩꯒꯗꯕꯅꯤ꯫ ꯁꯣꯁꯤꯌꯦꯜ ꯋꯦꯜꯐꯤꯌꯔ ꯗꯤꯄꯥꯔꯠꯃꯦꯟꯗ ꯀꯅꯥꯅ ꯑꯟꯗꯔ ꯄꯣꯕꯔꯇꯤ, ꯀꯩꯅꯣꯗ, ꯕꯤꯂꯣ ꯄꯣꯕꯔꯇꯤ ꯂꯥꯏꯟꯗ ꯂꯩ, ꯑꯗꯩ ꯀꯅꯥꯅ ꯋꯥꯏ ꯍꯥꯏꯕꯅꯆꯤꯡꯕꯁꯤꯒꯤ ꯗꯥꯇꯥꯗꯤ ꯑꯪꯒꯟꯋꯥꯗꯤꯒꯤ ꯊ꯭ꯔꯨꯗꯒꯤ ꯅꯠꯇ꯭ꯔꯒ ꯑꯦꯅꯤ ꯀꯩꯅꯣꯒꯤ ꯗꯥꯇꯥ ꯀꯂꯦꯛꯁꯟꯗꯨꯗꯤ ꯑꯣꯜꯔꯦꯗꯤ ꯂꯩꯔꯕ ꯉꯥꯛꯇꯅꯤ꯫ ꯑꯗꯣ ꯑꯣꯖꯥ ꯆꯤꯡꯂꯦꯟ ꯃꯃꯥꯡ ꯊꯝꯕꯤꯈꯤꯕ, ꯃꯃꯥꯡꯗ ꯋꯤꯗꯣꯒꯤ ꯄꯦꯟꯁꯟꯁꯤ ꯄꯥꯈꯪꯅ ꯐꯪꯍꯜꯂꯤ ꯑꯗꯨꯗꯅꯦ ꯑꯩꯅ ꯍꯥꯏꯕꯒꯤ ꯁꯤꯒꯨꯝꯕ ꯑꯁꯣꯏꯕꯁꯨ ꯑꯗꯨꯝ ꯑꯩꯅ ꯈꯔꯁꯨ ꯌꯥꯎꯕꯅꯤꯅ꯫ ꯑꯩꯅ ꯂꯥꯛꯆꯒꯗꯧꯔꯤꯁꯦ ꯑꯗꯨꯅꯤ꯫ ꯑꯗꯨ ꯋꯤꯗꯣꯒꯤ ꯋꯥꯗ ꯅꯠꯇ꯭ꯔꯦ꯫ ꯑꯦꯅꯤ ꯒꯚꯔꯟꯃꯦꯟꯠ ꯕꯦꯅꯤꯐꯤꯁꯔꯤ ꯇꯧꯕꯗ, ꯏꯚꯟ ꯚꯣꯠ ꯊꯥꯗꯕꯗ ꯆꯍꯤ ꯍꯨꯔꯥꯜꯂꯒ ꯚꯣꯠ ꯀꯣ, ꯀꯩꯅꯣ, ꯊꯕꯛ ꯐꯪꯅꯕꯒꯤꯗꯃꯛꯇ ꯆꯍꯤ 40 ꯁꯨꯔꯕ ꯅꯨꯄꯥ ꯑꯃꯅ ꯆꯍꯤ 20ꯗ ꯄꯥꯜꯂꯀꯥꯟꯗ ꯃꯆꯥꯅꯨꯄꯤꯗꯒꯤ ꯃꯥꯅ ꯑꯉꯥꯡ ꯑꯣꯏꯔꯝꯕꯒꯤ ꯋꯥꯐꯝꯐꯥꯎ ꯂꯩꯌꯦꯕ꯫ ꯍꯥꯏꯕꯗꯤ ꯒꯚꯔꯟꯃꯦꯟꯠꯀꯤ ꯃꯦꯁꯤꯅꯔꯤꯁꯤꯡꯁꯤꯅ ꯃꯥꯒꯤ ꯃꯥꯒꯤ ꯃꯊꯧꯁꯤꯡꯗꯨ ꯅꯤꯡꯊꯤꯖꯅ ꯇꯧꯗ꯭ꯔꯒꯗꯤ ꯑꯦꯕ꯭ꯔꯤ ꯑꯐꯕ ꯄꯣꯠ ꯈꯨꯗꯤꯡꯃꯛꯁꯦ ꯂꯣꯏꯅ ꯑꯩꯈꯣꯏꯒꯤ ꯃꯥꯡꯒꯅꯦꯕ꯫ ꯑꯗꯨꯅ ꯁꯤꯁꯨ ꯍꯧꯖꯤꯛ ꯄꯨꯊꯣꯔꯛꯏꯕ ꯀꯩꯅꯣꯁꯤꯁꯨ, ꯁ꯭ꯀꯤꯝꯁꯤꯁꯨ ꯃꯥꯒꯤ ꯑꯣꯐꯤꯁꯥꯔ ꯈꯔꯅ ꯅꯠꯇ꯭ꯔꯒꯅ ꯏꯟꯁꯤꯟꯁꯤꯌꯔꯤꯇꯤ ꯑꯣꯏꯕ, ꯑꯗꯒꯤ ꯃꯁꯥꯒꯤ ꯃꯊꯧ ꯇꯧꯐꯝ ꯈꯪꯗꯕ ꯑꯩꯈꯣꯏꯒꯤ ꯒꯚꯔꯟꯃꯦꯟꯠꯀꯤ ꯃꯦꯁꯤꯅꯔꯤꯁ ꯈꯔꯅ ꯃꯁꯥ ꯃꯁꯥꯒꯤ ꯈꯨꯗꯣꯡꯆꯥꯕ ꯂꯧꯅꯕꯒꯤꯗꯃꯛꯇ ꯃꯥꯒꯤ ꯃꯥꯒꯤ ꯏꯟꯇꯔꯦꯁꯇ ꯕꯦꯅꯤꯐꯤꯠ ꯑꯩꯈꯣꯏꯒꯤ ꯄꯤꯐꯝ ꯊꯣꯛꯇꯕ ꯀꯅꯥꯒꯨꯝꯕ ꯃꯤꯁꯤꯡ ꯈꯔꯗ ꯃꯣꯏꯒꯤ ꯃꯃꯤꯡ ꯄꯥꯟꯁꯤꯜꯂꯒ ꯄꯤꯅꯕ ꯍꯣꯠꯅꯔꯛꯄꯒꯤ ꯄꯣꯠ ꯑꯃ ꯎꯔꯒꯗꯤ, ꯃꯗꯨ ꯌꯥꯝ ꯀꯟꯅ ꯑꯩꯈꯣꯏꯒꯤ ꯃꯁꯤ, ꯀꯩꯅꯣ, ꯌꯦꯡꯁꯤꯟꯕ ꯑꯃ ꯆꯪꯉꯦ꯫ ꯁꯤ ꯃꯇꯥꯡꯁꯤꯗ ꯒꯚꯔꯟꯃꯦꯟꯠꯀꯤ ꯑꯣꯜꯔꯦꯗꯤ ꯂꯩꯕ ꯗꯥꯇꯥꯁꯤ ꯈꯔ ꯑꯃꯨꯛ ꯍꯟꯅ ꯌꯦꯡꯁꯤꯟꯕ ꯃꯊꯧ ꯇꯥꯏ ꯍꯥꯏꯕꯒꯤ ꯄꯣꯠ ꯑꯃ ꯂꯥꯛꯄ꯭ꯔꯥ? ꯅꯣ, ꯑꯣꯜꯔꯦꯗꯤ ꯑꯩꯅ ꯇꯥꯖꯕꯗ ꯁꯣꯁꯤꯌꯦꯜ ꯋꯦꯜꯐꯤꯌꯔꯒꯤ ꯀꯥꯡꯕꯨꯗ ꯃꯁꯤꯒꯤ ꯄꯣꯠꯁꯤ ꯌꯥꯝ ꯀꯟꯅ ꯑꯩꯈꯣꯏꯒꯤ ꯃꯁꯤꯒꯤ ꯃꯣꯗꯥꯂꯤꯇꯤꯁ ꯄꯨꯔꯥ ꯌꯥꯊꯣꯛꯄ ꯂꯣꯏꯗ꯭ꯔꯤ꯫ ꯃꯣꯏ ꯌꯥꯝ ꯀꯟꯅ ꯃꯁꯤꯒꯤ ꯄꯣꯠꯁꯤ, ꯕꯦꯅꯤꯐꯤꯠꯁꯤ ꯀꯃꯥꯏꯅ ꯗꯤꯁꯄꯔꯁ ꯇꯧꯒꯅꯤ, ꯀꯅꯥ ꯀꯅꯥꯗ ꯐꯪꯍꯟꯒꯅꯤ ꯍꯥꯏꯕꯁꯤꯒꯤ ꯑꯣꯜꯔꯦꯗꯤ ꯁꯦꯝꯕꯃꯛꯀꯤ ꯂꯣꯏꯔꯦ, ꯐꯥꯏꯅꯦꯜꯗꯤ ꯑꯣꯏꯗ꯭ꯔꯤ꯫ ꯁꯣꯏꯗꯅ ꯅꯣꯡ ꯅꯤꯅꯤꯁꯤꯗ ꯑꯣꯏꯒꯗꯕ ꯃꯥꯜꯂꯤ꯫ ꯀꯩꯒꯤꯅꯣ ꯍꯥꯏꯕꯗ ꯑꯦꯁꯦꯝꯕ꯭ꯂꯤꯗ ꯕꯖꯦꯠ, ꯆꯤꯐ ꯃꯤꯅꯤꯁꯇꯔ ꯑꯃꯅ ꯕꯖꯦꯠ, ꯐꯥꯏꯅꯥꯟꯁ ꯃꯤꯅꯤꯁꯇꯔ ꯑꯃꯅ ꯄꯨꯊꯣꯛꯄ ꯃꯇꯝꯗ ꯃꯗꯨꯗ ꯄꯥꯁ ꯇꯧꯈꯤꯕ ꯄꯣꯠꯇꯨ ꯑꯩꯈꯣꯏꯒꯤ ꯃꯗꯨ ꯊꯕꯛ ꯑꯣꯏꯅ ꯄꯥꯡꯊꯣꯛꯅꯕ ꯍꯣꯠꯅꯕ ꯍꯥꯏꯁꯦ ꯃꯣꯏꯒꯤ ꯃꯊꯧꯅꯤ꯫ ꯑꯗꯨꯅ ꯃꯣꯏꯅ ꯃꯗꯨꯒꯤꯗꯨ ꯇꯧꯅꯕ ꯍꯣꯠꯅꯕꯗ ꯁ꯭ꯇꯦꯠ ꯒꯚꯔꯟꯃꯦꯟꯠꯅꯁꯨ, ꯆꯤꯐ ꯃꯤꯅꯤꯁꯇꯔꯁꯨ, ꯐꯥꯏꯅꯥꯟꯁ ꯃꯤꯅꯤꯁꯇꯔꯅꯁꯨ, ꯀꯦꯕꯤꯅꯦꯠꯅꯁꯨ ꯌꯥꯝ ꯀꯟꯅ ꯏꯜꯂꯛꯀꯅꯦꯅ ꯈꯜꯂꯦ꯫ ꯑꯗꯩꯗꯨꯗ ꯁꯣꯏꯕ ꯃꯌꯥꯝꯁꯦ ꯌꯥꯝ ꯀꯟꯅ ꯑꯩꯅ ꯒꯚꯔꯟꯃꯦꯟꯠꯁꯤꯗ ꯑꯩꯅ ꯈꯤꯇꯪ ꯍꯥꯏꯖꯅꯤꯡꯕꯗꯤ, ꯃꯃꯥꯡ ꯃꯃꯥꯡꯊꯛꯇ ꯁꯤꯒꯨꯝꯕ ꯊꯕꯛ ꯃꯌꯥꯝꯁꯦ ꯕꯔꯥꯕꯔ ꯁꯣꯏꯕꯁꯦ ꯑꯩꯈꯣꯏ ꯊꯦꯡꯅꯩ꯫ ꯑꯗꯨ ꯕꯔꯥꯕꯔ ꯁꯣꯏꯕꯁꯤ ꯁꯣꯏꯗꯅꯕ, ꯀꯔꯤꯒꯨꯝꯕ ꯁꯣꯏꯔꯝ ꯇꯥꯔꯗꯤ, the very responsible official should be ꯀꯣ ꯒꯤꯚꯟ ꯄ꯭ꯌꯨꯅꯤꯇꯤꯞ ꯑꯗꯨꯒ ꯁ꯭ꯇ꯭ꯔꯤꯟꯖꯦꯟ ꯄꯅꯤꯁꯃꯦꯟ ꯀꯣ, ꯏꯟꯀ꯭ꯂꯨꯗꯤꯡ ꯃꯥꯒꯤ ꯊꯕꯛ ꯐꯥꯎꯕ ꯇꯔꯃꯤꯅꯦꯠ ꯇꯧꯊꯣꯛꯇꯅ, ꯃꯁꯤ ꯇꯧꯗꯣꯏꯁꯤꯗꯤ ꯊꯕꯛ ꯇꯧꯕ ꯒꯣꯔꯃꯦꯟꯒꯤ ꯃꯤ ꯉꯥꯛꯇꯅ ꯑꯣꯏꯗꯣꯔꯤꯕꯅꯤꯗꯅ꯫ ꯑꯗꯨꯒ plus under the influence of some ꯄꯣꯂꯤꯇꯤꯁꯤꯌꯟꯁꯤꯡꯒꯤ ꯑꯣꯏꯕꯁꯨ ꯌꯥꯏ꯫ ꯑꯗꯨꯅ ꯑꯃ ꯑꯣꯏꯈ꯭ꯔꯒ, ꯗꯥꯏꯔꯦꯛ ꯔꯦꯁꯄꯣꯟꯁꯤꯕꯜ ꯑꯣꯏꯔꯤꯕꯁꯤꯡꯗꯨꯗ ꯁ꯭ꯇ꯭ꯔꯤꯟꯖꯦꯟ ꯄꯅꯤꯁꯃꯦꯟ ꯑꯃꯒꯤ ꯈꯣꯡꯊꯥꯡꯁꯦ, ꯃꯁꯤꯃꯗꯤ ꯇꯌꯥꯔꯤ ꯇꯧꯔꯒ ꯊꯝꯕꯤꯕ ꯑꯃ ꯆꯪꯉꯤ꯫ ꯍꯥꯏꯕꯗꯤ ꯉꯁꯥꯏꯒꯤ ꯋꯤꯗꯣ ꯄꯦꯟꯁꯤꯟꯗ ꯅꯨꯄꯥꯅ ꯂꯧꯔꯝꯕꯒꯤ ꯄꯣꯠ, ꯑꯗꯒꯤ ꯑꯣꯜ ꯑꯦꯖ ꯄꯦꯟꯁꯤꯟꯗ ꯆꯍꯤ 19ꯒꯤ ꯑꯉꯥꯡ ꯌꯥꯎꯔꯝꯕ, ꯆꯍꯤ ꯄꯥꯟꯁꯤꯜꯂꯒ, ꯑꯗꯒꯤ ꯊꯕꯛ ꯆꯪꯅꯕꯒꯤ ꯍꯣꯠꯅꯕꯗ ꯆꯍꯤ ꯑꯣꯟꯊꯣꯛꯑꯒ ꯃꯆꯥꯅꯨꯄꯤꯅ, ꯃꯄꯥꯗꯨꯅ ꯃꯆꯥꯅꯨꯄꯤꯗꯒꯤ ꯍꯦꯟꯅ ꯑꯉꯥꯡ ꯑꯣꯏꯔꯝꯕꯒꯤ ꯋꯥꯔꯤ, ꯁꯤꯒꯨꯝꯕ ꯃꯌꯥꯝꯁꯤ ꯌꯥꯝ ꯊꯣꯛꯄꯅꯤꯅ, ꯁꯤꯒꯨꯝꯕ ꯃꯌꯥꯝꯁꯤ ꯑꯦꯅꯤ ꯀꯝꯄ꯭ꯂꯦꯟ ꯂꯥꯛꯄ ꯃꯇꯝꯗ ꯁꯤꯒꯤ ꯍꯧꯖꯤꯛꯀꯤ ꯂꯩꯔꯤꯕ ꯒꯣꯔꯃꯦꯟ ꯃꯁꯤ ꯑꯦꯛꯁꯇ꯭ꯔꯥ ꯑꯣꯔꯗꯤꯅꯔꯤ ꯃꯤꯖꯔꯁ ꯈꯔꯗꯤ ꯂꯧꯊꯣꯛꯄ ꯑꯃ ꯆꯪꯉꯦ꯫ ꯑꯗꯣ ꯑꯩꯈꯣꯏꯅ ꯈꯪꯒꯗꯕꯁꯤ, ꯉꯁꯤꯒꯤ ꯄꯨꯊꯣꯛꯈꯤꯕ ꯕꯖꯦꯠꯁꯦ ꯄꯨꯔꯥ ꯇꯣꯇꯦꯜ ꯃꯥꯒꯤ ꯑꯦꯁꯇꯤꯃꯦꯇꯦꯗ ꯁꯥꯏꯖ ꯍꯥꯏꯇꯥꯔꯦ, 30,356 ꯀ꯭ꯔꯣꯔꯒꯤ ꯑꯩꯈꯣꯏꯒꯤ ꯄꯨꯔꯥ ꯑꯦꯛꯁꯄꯦꯟꯗꯤꯆꯔꯁꯤꯗ ꯕꯦꯁ ꯇꯧꯔꯒ ꯄꯨꯊꯣꯛꯄꯅꯤ꯫ ꯃꯁꯤꯗꯩꯁꯤꯗ ꯉꯁꯥꯏꯒꯤ ꯋꯨꯃꯦꯟ ꯏꯝꯄꯥꯋꯔꯃꯦꯟꯒꯤ ꯉꯁꯥꯏ ꯍꯥꯏꯕꯤꯈ꯭ꯔꯤꯕ 350 ꯀ꯭ꯔꯣꯔꯒꯤ ꯋꯥꯐꯝꯗꯨꯅ ꯅꯨꯄꯤ ꯈꯛꯇꯒꯤꯅꯤꯅꯀꯣ꯫ ꯁꯤ ꯅꯠꯇꯕ IDPꯁꯤꯡꯒꯤ ꯔꯤꯍꯦꯕꯤꯂꯤꯇꯦꯁꯟꯒꯤ ꯑꯣꯏꯕ 734 ꯀ꯭ꯔꯣꯔꯒꯤ ꯋꯥꯐꯝ ꯑꯃꯁꯨ ꯌꯥꯎꯔꯤꯑꯕ꯫ ꯑꯗꯨꯅ ꯕꯖꯦꯠꯁꯤ ꯐꯖꯩ꯫ ꯑꯩꯈꯣꯏꯅ ꯁꯤꯗ ꯄꯨꯊꯣꯔꯛꯏꯕ ꯕꯖꯦꯠꯁꯤ ꯏꯂꯦꯛꯁꯟ ꯂꯩꯕꯅꯤꯅ ꯐꯖꯗꯕꯁꯨ ꯌꯥꯔꯣꯏ꯫ ꯐꯖꯗꯕꯁꯨ ꯌꯥꯔꯣꯏꯗꯤ ꯑꯩꯈꯣꯏꯅ ꯃꯁꯤꯗꯩꯁꯤꯗ ꯃꯗꯨ ꯑꯣꯏꯒꯗ꯭ꯔꯥ ꯑꯣꯏꯔꯣꯏꯗ꯭ꯔꯥ, ꯑꯗꯨꯒ ꯇꯧꯒꯗꯕ ꯊꯕꯛ ꯈꯔꯗ ꯇꯧꯍꯧꯗ꯭ꯔꯦꯒ ꯍꯥꯏꯕꯗꯨꯅ ꯑꯃ ꯑꯣꯏꯈ꯭ꯔꯒ, ꯍꯧꯖꯤꯛꯐꯥꯎꯗ ꯑꯩꯈꯣꯏꯅ IDPꯁꯤꯡꯒꯤꯗꯃꯛꯇ ꯈꯟꯕ, ꯑꯗꯒꯤ ꯔꯣꯗ ꯀꯅꯦꯛꯇꯤꯚꯤꯇꯤꯒꯤꯗ ꯑꯦꯔꯥꯎꯟ 914 ꯀ꯭ꯔꯣꯔꯒꯤ ꯃꯇꯤꯛ ꯃꯌꯥꯗ ꯇꯧꯔꯦꯀꯣ, ꯍꯥꯞꯄꯦ ꯍꯥꯏꯇꯥꯔꯦ꯫ ꯑꯗꯨꯅ ꯑꯗꯨ ꯑꯇꯩ ꯑꯇꯩꯁꯨ ꯃꯌꯥꯝ ꯑꯃ ꯍꯥꯞꯄꯤꯕꯅꯤ꯫ ꯑꯗꯨꯅ ꯍꯥꯞꯄꯛꯏꯕꯁꯤꯡꯁꯤ ꯂꯣꯏꯅ ꯐꯔꯒ ꯑꯩꯈꯣꯏꯗ ꯌꯥꯝ ꯆꯤꯡꯅꯔꯤꯁꯤ ꯀꯩꯒꯤꯅꯣꯕꯗ, ꯉꯁꯥꯏꯒꯤ IDPꯒꯤ ꯋꯥꯐꯝꯁꯤ ꯂꯥꯛꯄꯗꯅ ꯑꯩꯈꯣꯏꯒꯤ IDPꯁꯤꯡꯒꯤ ꯋꯥꯐꯝ ꯂꯥꯛꯄ ꯃꯇꯝꯗꯅ, ꯃꯣꯏꯒꯤ ꯔꯤꯁꯦꯇꯜꯃꯦꯟꯒꯤ ꯋꯥꯐꯝ ꯑꯃ ꯂꯥꯛꯄ ꯃꯇꯝꯁꯤꯗ ꯃꯗꯨꯕꯨ ꯉꯝꯒꯗꯧꯔꯤꯕ꯭ꯔꯥ? ꯑꯗꯩ ꯊꯥꯗꯔꯤꯕ ꯄꯩꯁꯥꯁꯤꯅ ꯀꯃꯥꯏꯅ ꯇꯧꯗꯅ ꯉꯝꯗꯣꯏꯅꯣ, ꯀꯃꯥꯏꯅ ꯇꯧꯗꯣꯏꯅꯣ ꯍꯥꯏꯕꯒꯤ ꯑꯩꯈꯣꯏꯗ ꯃꯣꯏ ꯃꯣꯗꯥꯂꯤꯇꯤꯁ ꯑꯃꯗꯤ ꯂꯩꯖꯔꯝꯒꯅꯤ꯫ ꯑꯗꯨꯕꯨ ꯁ꯭ꯇꯤꯜ we R ꯗꯥꯎꯠꯐꯨꯜ꯫ ꯀꯩꯒꯤꯅꯣ ꯍꯥꯏꯕꯗ ꯍꯧꯖꯤꯛꯐꯥꯎꯗ ꯆꯪꯁꯤꯟꯕ ꯌꯥꯗꯕꯒꯤ, ꯏꯚꯟ ꯗ ꯃꯤꯅꯤꯁꯇꯔ ꯀꯣ, who are supposed to sit in the assembly session today ꯀꯣ, ꯃꯣꯏ ꯑꯩꯈꯣꯏꯒꯤ ꯁꯨꯃꯥꯏꯅ ꯇꯦꯂꯤꯚꯤꯖꯟꯗ ꯇꯧꯔꯒ ꯉꯥꯡꯉꯛꯑꯀꯥꯟꯗ ꯚꯔꯆꯨꯋꯦꯂꯤ ꯌꯥꯎꯔꯛꯏꯕꯅꯦꯕ꯫ ꯑꯗꯨꯅ ꯀꯗꯥꯏ ꯐꯥꯎꯕ ꯃꯇꯝꯗ IDPꯁꯤꯡ ꯌꯧꯗꯧꯔꯤꯕꯅꯣ ꯀꯥꯏꯁꯦ? ꯃꯤꯅꯤꯁꯇꯔ ꯑꯃ, ꯑꯗꯨꯁꯨ ꯗꯤꯄꯨꯇꯤ ꯆꯤꯐ ꯃꯤꯅꯤꯁꯇꯔ ꯑꯃ, ꯑꯦꯁꯦꯝꯕ꯭ꯂꯤ ꯁꯦꯁꯟꯗ ꯂꯩꯔꯤꯕ ꯑꯦꯁꯦꯝꯕ꯭ꯂꯤꯗ ꯂꯥꯛꯄ ꯉꯝꯗꯗꯅ ꯃꯌꯨꯝꯗꯒꯤ ꯁꯨꯃꯥꯏꯅ ꯇꯧꯔꯒ ꯌꯥꯎꯔꯛꯏꯕ ꯄꯣꯠ ꯑꯣꯏꯕꯅꯤꯅ, ꯃꯗꯨꯋꯥꯏ ꯑꯦꯔꯤꯌꯥꯗꯨꯗ ꯊꯥ 8ꯁꯤꯗ ꯀꯃꯥꯏꯅ ꯑꯣꯏꯗꯣꯏꯅꯣ ꯀꯥꯏꯗꯨꯒꯤ ꯆꯤꯡꯅꯕꯗꯤ ꯑꯗꯨꯝ ꯂꯩ꯫ ꯑꯗꯨꯅ ꯃꯁ꯭ꯋꯥꯏꯒꯤ ꯄꯣꯠꯁꯤꯗ ꯊꯝꯈ꯭ꯔꯤꯕ 350 ꯀ꯭ꯔꯣꯔꯁꯀꯤ ꯑꯩꯈꯣꯏꯒꯤ ꯋꯨꯃꯦꯟ ꯑꯦꯝꯄꯥꯋꯔꯃꯦꯟꯒꯤ ꯑꯣꯏꯕ, ꯑꯗꯒꯤ ꯍꯟꯊꯔꯕ ꯅꯨꯄꯤꯁꯤꯡꯒꯤꯗꯃꯛꯇ ꯑꯦꯝꯄꯥꯋꯔ ꯇꯧꯅꯕ ꯇꯧꯔꯤꯕ ꯄꯣꯠꯁꯦ, ꯃꯔꯤ ꯂꯩꯅꯕ, ꯃꯊꯧ ꯇꯥꯕ, ꯇꯉꯥꯏ ꯐꯗꯅ ꯃꯊꯧ ꯇꯥꯕ, ꯄꯤꯗꯕ ꯌꯥꯗꯕ ꯅꯨꯄꯤꯁꯤꯡꯗꯨꯗ ꯄꯣꯠꯁꯦ ꯌꯧꯍꯟꯅꯕ ꯍꯣꯠꯅꯕꯗ ꯌꯥꯝꯅ ꯇ꯭ꯔꯥꯟꯁꯄꯔꯦꯟ ꯑꯣꯏꯅ, ꯁꯤꯟꯁꯤꯌꯔꯤꯇꯤ ꯑꯣꯏꯅ, ꯑꯗꯨ ꯃꯁꯤ ꯀꯩꯅꯣꯗ ꯑꯃꯠꯇ ꯁꯣꯏꯍꯟꯗꯕ ꯃꯑꯣꯡ ꯑꯃꯈꯛꯇ ꯁꯦꯝꯃꯒꯗꯤ, ꯁꯤꯒꯤ ꯒꯣꯔꯃꯦꯟꯁꯤꯗ ꯑꯩꯈꯣꯏꯒꯤ ꯃꯤ ꯃꯌꯥꯝꯒꯤ ꯊꯥꯖꯕꯗꯨꯁꯨ ꯍꯦꯟꯒꯠꯂꯛꯀꯗꯧꯔꯤꯕꯅꯤꯅ꯫ ꯑꯣꯀꯦ, ꯊꯥꯒꯠꯆꯔꯤ꯫